ꯕꯥꯃꯣꯟꯁꯤ ꯀꯅꯥꯅ ꯌꯦꯛ ꯁꯂꯥꯏ ꯂꯩꯇꯦ ꯍꯥꯏꯒꯦ? ꯕꯥꯃꯣꯟꯁꯤ ꯌꯦꯛ ꯁꯂꯥꯏ ꯂꯩꯇꯦ ꯍꯥꯏꯕ ꯅꯠꯇꯦ, ꯌꯦꯛ ꯁꯂꯥꯏ ꯁꯤꯖꯤꯟꯅꯗꯦ ꯍꯥꯏꯕꯅꯤ꯫ ꯕꯥꯃꯣꯟ ꯌꯦꯛ ꯁꯂꯥꯏ ꯂꯩ꯫ ꯈꯦꯇ꯭ꯔꯤꯃꯌꯨꯝꯒ ꯑꯥꯔ.ꯀꯦꯒꯁꯨ ꯕꯥꯃꯣꯟꯒ ꯆꯞ ꯃꯥꯟꯅꯅ ꯃꯈꯣꯏꯁꯨ ꯌꯦꯛ ꯁꯂꯥꯏꯁꯦ ꯁꯤꯖꯤꯟꯅꯗꯦ꯫ ꯃꯌꯥꯝꯅ ꯑꯩꯈꯣꯏꯁꯤ ꯁꯥꯟꯇꯤꯗꯥꯁꯀꯤ ꯃꯆꯥ ꯃꯁꯨꯅꯤ ꯍꯥꯏꯅ ꯂꯧꯅꯔꯤꯕꯁꯤ ꯃꯔꯝ ꯑꯅꯤꯈꯛꯇꯅꯤ꯫ ꯃꯔꯝ ꯑꯃꯅ ꯑꯩꯈꯣꯏꯁꯨ ꯕꯥꯃꯣꯟꯅꯤ, ꯁꯥꯟꯇꯤꯗꯥꯁꯁꯨ ꯕꯥꯃꯣꯟꯅꯤ ꯍꯥꯏꯕꯁꯤꯗ, ꯑꯇꯣꯞꯄ ꯃꯔꯝ ꯑꯃꯅ ꯕꯥꯃꯣꯟꯒꯤ ꯌꯦꯛ ꯁꯂꯥꯏ ꯂꯩꯇꯦ ꯍꯥꯏꯕꯁꯤꯗ꯫ ꯑꯗꯨꯕꯨ ꯉꯁꯤꯗꯤ ꯕꯥꯃꯣꯟꯁꯤ ꯀꯅꯥꯅꯣ, ꯀꯗꯥꯏꯗꯒꯤꯅꯣ, ꯋꯦꯁ ꯕꯦꯡꯒꯣꯜꯗꯒꯤ ꯂꯥꯛꯄ꯭ꯔꯥ, ꯕꯤꯍꯥꯔꯗꯒꯤ ꯂꯥꯛꯄ꯭ꯔꯥ, ꯑꯁꯥꯝꯗꯒꯤ ꯂꯥꯛꯄ꯭ꯔꯥ, ꯇ꯭ꯔꯤꯄꯨꯔꯥꯗꯒꯤ ꯂꯥꯛꯄ꯭ꯔꯥ, ꯀꯔꯝ ꯍꯥꯏꯅ ꯕꯥꯃꯣꯟꯁꯦ ꯑꯣꯏꯔꯛꯈꯤ, ꯕꯥꯃꯣꯟꯁꯦ ꯁꯥꯟꯇꯤꯗꯥꯁꯀꯤ ꯃꯆꯥ ꯃꯁꯨꯔꯥ ꯅꯠꯇꯕ꯭ꯔꯥ ꯍꯥꯏꯕꯗꯣ ꯑꯩ ꯁꯦꯡꯅ ꯃꯤꯌꯥꯝꯗ ꯄꯥꯎꯗꯝꯖꯔꯒꯦ꯫ ꯃꯌꯥꯝꯕꯨ ꯇꯔꯥꯝꯅ ꯑꯣꯛꯆꯔꯤ꯫ ꯃꯃꯥꯡꯒꯤ ꯚꯤꯗꯤꯑꯣꯗ ꯑꯩꯁꯤ ꯕꯥꯃꯣꯟꯅꯤ ꯍꯥꯏꯕꯒꯤ ꯃꯤꯡꯊꯣꯜꯗꯨꯗ ꯃꯌꯥꯝꯒꯤ ꯑꯁꯥꯎꯕꯒ ꯂꯣꯏꯅꯅ ꯑꯩꯉꯣꯟꯗ ꯌꯥꯝꯅ ꯊꯤꯅ ꯊꯤꯅ ꯆꯩꯕꯒꯤ ꯀꯣꯃꯦꯟ ꯀꯌꯥ ꯏꯕꯤꯔꯛꯄ ꯑꯩ ꯊꯦꯡꯅꯖꯩ꯫ ꯑꯇꯩ ꯏꯔꯥꯟꯒꯤ ꯅꯠꯇꯦ, ꯕꯥꯃꯣꯟꯅꯤ ꯍꯥꯏꯕ ꯈꯛꯇꯗ ꯄꯪꯁꯥꯎꯗ ꯁꯥꯎꯈꯤꯕ ꯑꯣꯏꯅ ꯇꯧꯏ꯫ ꯑꯗꯨꯕꯨ ꯉꯁꯤꯗꯤ ꯑꯗꯣꯝꯒꯤ ꯑꯁꯥꯎꯕꯗꯣ ꯐꯥꯊꯕꯤꯔꯒ ꯚꯤꯗꯤꯑꯣꯁꯤ ꯂꯣꯏꯕ ꯐꯥꯎꯕ ꯌꯦꯡꯕꯤꯌꯨ꯫ ꯑꯩꯅ ꯉꯥꯡꯉꯤꯕꯁꯤ ꯄꯨꯛꯅꯤꯡ ꯆꯪꯅ ꯇꯥꯕꯤꯌꯨ꯫ ꯑꯗꯨꯒꯤ ꯃꯇꯨꯡꯗ ꯐꯥꯎꯔꯛꯄ ꯑꯗꯣꯝꯒꯤ ꯋꯥꯈꯜꯗꯨ ꯀꯣꯃꯦꯟ ꯑꯣꯏꯅ ꯏꯕꯤꯔꯛꯎ꯫ ꯑꯗꯣꯝꯒꯤ ꯀꯣꯃꯦꯟ ꯈꯨꯗꯤꯡꯃꯛ ꯃꯃꯜ ꯌꯥꯝꯕ ꯀꯣꯃꯦꯟ ꯑꯣꯏꯍꯟꯖꯅꯤꯡꯏ꯫ ꯃꯃꯥꯡꯒꯤ ꯚꯤꯗꯤꯑꯣꯗ ꯃꯇꯦꯛ ꯑꯃ ꯌꯦꯡꯉꯒ ꯁꯥꯎꯅꯤꯡꯕꯅ ꯍꯦꯟꯃꯟꯈꯤꯗꯨꯅ ꯍꯥꯟꯅ ꯀꯣꯃꯦꯟ ꯏꯕꯒꯤ ꯈꯨꯠ ꯊꯥꯔꯛꯄꯗꯒꯤ ꯑꯗꯣꯝꯒꯤ ꯀꯣꯃꯦꯟꯇꯨ ꯑꯩꯅ ꯍꯥꯏꯈꯤꯕ ꯋꯥꯐꯝꯗ ꯑꯃꯨꯛ ꯍꯟꯖꯟꯅ ꯍꯥꯏꯔꯛꯄ ꯑꯣꯏꯕꯅꯤꯅ ꯑꯩꯉꯣꯟꯗ ꯔꯦꯀꯣꯔꯠ ꯍꯟꯖꯟꯕ ꯇꯥꯔꯒ ꯇꯣꯛꯈꯤ꯫ ꯑꯗꯣꯝꯒꯤ ꯀꯣꯃꯦꯟꯇꯨ ꯃꯃꯜ ꯌꯥꯎꯍꯟꯈꯤꯗꯦ꯫ ꯉꯁꯤꯗꯤ ꯑꯗꯣꯝꯒꯤ ꯀꯣꯃꯦꯟ ꯃꯃꯜ ꯌꯥꯝꯕ ꯀꯣꯃꯦꯟ ꯑꯣꯏꯍꯟꯁꯤ꯫ ꯚꯤꯗꯤꯑꯣꯁꯤ ꯂꯣꯏꯕ ꯐꯥꯎꯕ ꯌꯦꯡꯕꯤꯌꯨ꯫ ꯑꯩꯅ ꯉꯥꯡꯉꯤꯕꯁꯤ ꯂꯣꯏꯕ ꯐꯥꯎꯕ ꯄꯨꯛꯅꯤꯡ ꯆꯪꯅ ꯇꯥꯕꯤꯔꯒ ꯃꯗꯨꯗ ꯐꯥꯎꯔꯛꯄ ꯑꯗꯣꯝꯒꯤ ꯋꯥꯈꯜꯗꯣ ꯑꯐꯕꯕꯨ ꯑꯣꯏꯔꯣ, ꯐꯠꯇꯕꯕꯨ ꯑꯣꯏꯔꯣ, ꯀꯣꯃꯦꯟ ꯑꯣꯏꯅ ꯏꯊꯣꯛꯄꯤꯔꯛꯎ꯫ ꯑꯗꯣꯝꯒꯤ ꯀꯣꯃꯦꯟ ꯈꯛꯇꯅꯤ ꯑꯩꯅ ꯉꯥꯏꯖꯔꯤꯕ꯫ ꯑꯗꯨꯒ ꯃꯃꯥꯡꯒꯤ ꯚꯤꯗꯤꯑꯣꯗꯗꯤ ꯑꯇꯩ ꯏꯔꯥꯟꯒꯤ ꯅꯠꯇꯦ, ꯑꯩ ꯕꯥꯃꯣꯟꯅꯤ ꯍꯥꯏꯕꯁꯤꯗ ꯃꯌꯥꯝꯒꯤ ꯑꯁꯥꯎꯕꯗꯣ ꯑꯗꯨꯝ ꯑꯣꯏꯈ꯭ꯔꯦ꯫ ꯑꯗꯨꯅ ꯖꯥꯠ ꯖꯥꯠꯀꯤ ꯋꯥꯍꯩꯁꯦ ꯍꯥꯏꯔꯒ ꯑꯩꯉꯣꯟꯗ ꯆꯩꯕ ꯊꯥꯡꯕꯁꯤ ꯇꯧꯕꯤꯔꯛꯏ꯫ ꯑꯗꯨ ꯕꯥꯃꯣꯟꯅꯤ ꯍꯥꯏꯔꯒ ꯃꯌꯥꯝꯅ ꯂꯥꯟꯅ ꯎꯕꯤꯔꯤꯕꯁꯤ ꯀꯔꯤꯒꯤꯅꯣ ꯍꯥꯏꯕꯁꯨ ꯑꯩ ꯑꯗꯨꯝ ꯈꯪꯖꯩ꯫ ꯑꯗꯨ ꯀꯣꯃꯦꯟꯇ ꯈꯛꯇ ꯍꯥꯏꯔꯛꯄ ꯁꯤꯈꯛ ꯅꯠꯇꯦ, ꯑꯇꯩ ꯃꯦꯗꯤꯌꯥꯒꯤ ꯊꯣꯡꯗꯁꯨ ꯑꯗꯨꯝ ꯑꯩꯈꯣꯏ ꯕꯥꯃꯣꯟꯁꯤ ꯌꯥꯝꯅ ꯎꯁꯤꯠ ꯊꯑꯣꯏꯗꯅ ꯉꯥꯡꯕꯤꯔꯛꯄ, ꯃꯌꯥꯡ ꯃꯆꯥ, ꯑꯗꯒꯤ ꯈꯨꯟꯗꯥ ꯕꯥꯃꯣꯟ ꯀꯥꯏꯅ ꯑꯇꯣꯞꯄ ꯂꯝꯗꯒꯤ ꯂꯥꯛꯑꯒ ꯃꯅꯤꯄꯨꯔꯗ ꯈꯨꯟ ꯇꯥꯔꯕꯅꯤ ꯍꯥꯏꯕꯒꯤ ꯋꯥꯈꯜꯗ ꯈꯨꯟꯗꯥ ꯕꯥꯃꯣꯟ ꯀꯥꯏꯅ ꯌꯥꯝꯅ ꯅꯥꯇꯩ ꯆꯥꯗꯕ ꯋꯥꯍꯩ ꯋꯥꯇꯥꯁꯦ ꯑꯗꯨꯝ ꯕꯥꯃꯣꯟꯗ ꯁꯤꯖꯤꯟꯅꯕꯤꯔꯛꯄꯁꯤ ꯑꯩꯈꯣꯏ ꯑꯗꯨꯝ ꯇꯥꯖꯩ꯫ ꯑꯗꯨꯝ ꯃꯁꯤ ꯑꯩꯈꯣꯏꯅ ꯃꯌꯥꯝꯗ ꯁꯥꯎꯅꯤꯡꯉꯥꯏ ꯑꯣꯏꯗꯦ꯫ ꯃꯌꯥꯝꯅ ꯑꯩꯈꯣꯏꯗ ꯑꯣꯟꯁꯤꯜꯂꯒ ꯆꯩꯔꯛꯄꯁꯤ ꯕꯥꯃꯣꯟ ꯃꯆꯥꯅꯤ ꯍꯥꯏꯅ ꯆꯩꯔꯛꯄꯁꯤꯗ ꯑꯩꯈꯣꯏꯅ ꯃꯌꯥꯝꯗ ꯁꯥꯎꯅꯤꯡꯉꯥꯏ ꯑꯣꯏꯗꯦ꯫ ꯃꯔꯝꯗꯤ ꯃꯌꯥꯝꯗꯤ ꯀꯔꯤꯝꯇ ꯈꯪꯗꯅ ꯑꯗꯨꯝ ꯄꯪꯍꯥꯏꯗ ꯍꯥꯏꯕꯅꯤ꯫ ꯑꯩꯈꯣꯏꯅ ꯁꯥꯎꯒꯗꯧꯕꯗꯤ ꯀꯅꯥꯅꯣ ꯍꯥꯏꯔꯒꯗꯤ ꯒꯧꯔꯤꯌꯥ ꯙꯔꯃ ꯍꯥꯏꯅ ꯈꯪꯅꯕ ꯒꯧꯔꯥꯡꯒ ꯃꯍꯥꯄ꯭ꯔꯚꯨꯅ ꯁꯟꯗꯣꯛꯑꯝꯕ ꯙꯔꯃꯁꯤ ꯃꯨꯠꯊꯠꯅꯕꯒꯤ ꯄꯥꯟꯗꯝꯗ ꯑꯩꯈꯣꯏ ꯕꯥꯃꯣꯟꯕꯨ ꯃꯤꯌꯥꯝꯗ ꯂꯥꯟꯅ ꯎꯍꯟꯅꯕꯒꯤꯗꯃꯛꯇ ꯑꯣꯏꯗ ꯄꯥꯗꯕ ꯇꯣꯉꯥ ꯀꯌꯥ ꯁꯟꯗꯣꯛꯇꯨꯅ ꯃꯤꯌꯥꯝꯗ ꯕꯥꯃꯣꯟꯕꯨ ꯂꯥꯟꯅ ꯎꯍꯟꯅꯕ ꯍꯣꯠꯅꯔꯤꯕ ꯃꯤꯑꯣꯏꯁꯤꯡ ꯑꯗꯨꯗꯅꯤ ꯑꯩꯈꯣꯏꯅ ꯁꯥꯎꯒꯗꯧꯕꯗꯤ, ꯃꯤꯌꯥꯝꯗ ꯅꯠꯇꯦ꯫ ꯃꯤꯌꯥꯝꯗꯤ ꯃꯈꯣꯏꯒꯤ ꯇꯣꯉꯥꯗꯣ ꯊꯥꯖꯔꯒ ꯕꯥꯃꯣꯟꯕꯨ ꯂꯥꯟꯅ ꯎꯕꯅꯤ, ꯃꯤꯌꯥꯝꯗ ꯁꯥꯎꯅꯤꯡꯉꯥꯏ ꯂꯩꯇꯦ꯫ ꯑꯗꯨꯕꯨ ꯉꯁꯤꯗꯤ ꯕꯥꯃꯣꯟꯁꯤ ꯀꯅꯥꯅꯣ, ꯀꯗꯥꯏꯗꯒꯤꯅꯣ, ꯋꯦꯁ ꯕꯦꯡꯒꯣꯜꯗꯒꯤ ꯂꯥꯛꯄ꯭ꯔꯥ, ꯕꯤꯍꯥꯔꯗꯒꯤ ꯂꯥꯛꯄ꯭ꯔꯥ, ꯑꯁꯥꯝꯗꯒꯤ ꯂꯥꯛꯄ꯭ꯔꯥ, ꯇ꯭ꯔꯤꯄꯨꯔꯥꯗꯒꯤ ꯂꯥꯛꯄ꯭ꯔꯥ, ꯀꯔꯝ ꯍꯥꯏꯅ ꯕꯥꯃꯣꯟꯁꯦ ꯑꯣꯏꯔꯛꯈꯤ, ꯕꯥꯃꯣꯟꯁꯦ ꯁꯥꯟꯇꯤꯗꯥꯁꯀꯤ ꯃꯆꯥ ꯃꯁꯨꯔꯥ ꯅꯠꯇꯕ꯭ꯔꯥ ꯍꯥꯏꯕꯗꯣ ꯑꯩ ꯁꯦꯡꯅ ꯃꯤꯌꯥꯝꯗ ꯄꯥꯎꯗꯝꯖꯔꯒꯦ꯫ ꯃꯤꯌꯥꯝꯅ ꯇꯣꯉꯥ ꯊꯥꯖꯔꯒ ꯑꯩꯈꯣꯏꯗ ꯂꯥꯟꯅ ꯎꯔꯛꯄꯁꯤ ꯑꯩꯈꯣꯏꯁꯨ ꯅꯨꯡꯉꯥꯏꯖꯗꯦ, ꯕꯥꯃꯣꯟ ꯃꯆꯥ ꯑꯃ ꯑꯣꯏꯅ꯫ ꯑꯗꯨꯅ ꯀꯔꯤꯅꯣ ꯀꯝꯗꯧꯕꯅꯣ ꯍꯥꯏꯕꯗꯣ ꯉꯁꯤꯒꯤ ꯚꯤꯗꯤꯑꯣꯁꯤꯗ ꯈꯪꯗꯣꯛꯃꯤꯟꯅꯔꯁꯤ꯫ ꯃꯗꯨꯒꯤ ꯃꯆꯥꯛ ꯃꯊꯨꯝ ꯑꯩ ꯁꯨꯅꯕ ꯂꯩꯖꯔꯦ꯫ ꯃꯌꯥꯝꯗ ꯒ꯭ꯌꯥꯟ ꯇꯥꯍꯟꯕ ꯉꯝꯅꯕ ꯑꯩ ꯍꯣꯠꯅꯖꯔꯒꯦ꯫ ꯉꯁꯤꯒꯤ ꯚꯤꯗꯤꯑꯣꯁꯤ ꯂꯣꯏꯕ ꯐꯥꯎꯕꯗꯪ ꯌꯦꯡꯕꯤꯌꯨ, ꯑꯗꯨꯒ ꯑꯩꯅ ꯉꯥꯡꯉꯤꯕꯁꯤ ꯄꯨꯛꯅꯤꯡ ꯆꯪꯅ ꯂꯣꯏꯕ ꯐꯥꯎꯕꯗꯪ ꯇꯥꯕꯤꯔꯒ ꯑꯗꯨꯒꯤ ꯃꯇꯨꯡꯗ ꯑꯗꯣꯝꯒꯤ ꯃꯣꯠꯇꯣ ꯑꯗꯨꯝ ꯐꯣꯡꯗꯣꯛꯄꯤꯔꯛꯎ꯫ ꯃꯌꯥꯝꯅ ꯑꯩꯈꯣꯏꯁꯤ ꯁꯥꯟꯇꯤꯗꯥꯁꯀꯤ ꯃꯆꯥ ꯃꯁꯨꯅꯤ ꯍꯥꯏꯅ ꯂꯧꯅꯔꯤꯕꯁꯤ ꯃꯔꯝ ꯑꯅꯤꯈꯛꯇꯅꯤ꯫ ꯃꯔꯝ ꯑꯃꯅ ꯑꯩꯈꯣꯏꯁꯨ ꯕꯥꯃꯣꯟꯅꯤ, ꯁꯥꯟꯇꯤꯗꯥꯁꯁꯨ ꯕꯥꯃꯣꯟꯅꯤ ꯍꯥꯏꯕꯁꯤꯗ ꯃꯌꯥꯝꯅ ꯁꯥꯟꯇꯤꯗꯥꯁꯀꯤ ꯃꯆꯥ ꯃꯁꯨꯅꯤ ꯍꯥꯏꯅ ꯂꯧꯅꯕꯅꯤ꯫ ꯑꯗꯨꯒ ꯑꯇꯣꯞꯄ ꯃꯔꯝ ꯑꯃꯅ ꯕꯥꯃꯣꯟꯒꯤ ꯌꯦꯛ ꯁꯂꯥꯏ ꯂꯩꯇꯦ꯫ ꯍꯥꯏꯕꯁꯤꯗ, ꯍꯥꯏꯔꯤꯕ ꯃꯔꯝ ꯑꯅꯤꯁꯤꯗ ꯃꯤꯌꯥꯝꯅ ꯑꯩꯈꯣꯏꯁꯤ ꯁꯥꯟꯇꯤꯗꯥꯁꯀꯤ ꯃꯆꯥ ꯃꯁꯨꯅꯤ ꯍꯥꯏꯅ ꯂꯧꯅꯩ꯫ ꯁꯥꯟꯇꯤꯗꯥꯁꯅ ꯃꯩꯇꯩ ꯃꯨꯊꯠꯂꯝꯃꯤ ꯍꯥꯏꯕꯒꯤ ꯃꯂꯣꯝꯗ ꯃꯔꯤ ꯂꯩꯅꯗꯕ ꯑꯩꯈꯣꯏꯗ ꯊꯤꯅ ꯊꯤꯅ ꯆꯩꯕ, ꯌꯦꯛꯅꯕꯗꯧꯅ ꯈꯟꯕꯒꯤ ꯃꯑꯣꯡꯁꯤ ꯑꯩꯈꯣꯏꯅ ꯁꯨꯝ ꯊꯦꯡꯅꯖꯩ꯫ ꯑꯗꯨ ꯑꯩꯈꯣꯏꯁꯤ ꯁꯥꯟꯇꯤꯗꯥꯁꯀꯤ ꯃꯆꯥ ꯃꯁꯨꯔꯥ ꯅꯠꯇꯕ꯭ꯔꯥ, ꯃꯩꯇꯩ ꯌꯦꯜꯍꯧꯃꯤꯔꯥ ꯅꯠꯇꯕ꯭ꯔꯥ ꯍꯥꯏꯕꯗꯨ ꯉꯁꯤꯒꯤ ꯚꯤꯗꯤꯑꯣꯁꯤꯗꯗꯤ ꯃꯃꯨꯠ ꯇꯥꯅ ꯑꯩꯈꯣꯏ ꯃꯌꯥꯝ ꯈꯪꯃꯤꯟꯅꯕ ꯉꯝꯃꯅꯤ ꯍꯥꯏꯅ ꯂꯧꯖꯩ꯫ ꯃꯌꯥꯝꯅ ꯈꯟꯅꯔꯤꯕ ꯑꯩꯈꯣꯏꯁꯦ ꯁꯥꯟꯇꯤꯗꯥꯁꯀꯤ ꯃꯆꯥ ꯃꯁꯨꯅꯤ ꯍꯥꯏꯕꯁꯤꯗ ꯊꯥꯖꯕ ꯊꯝꯅꯔꯤꯕ, ꯁꯥꯟꯇꯤꯗꯥꯁꯁꯨ ꯕꯥꯃꯣꯟꯅꯤ, ꯑꯩꯈꯣꯏꯁꯨ ꯕꯥꯃꯣꯟꯅꯤ ꯍꯥꯏꯕ ꯑꯃꯒ, ꯑꯗꯨꯒ ꯕꯥꯃꯣꯟꯒꯤ ꯌꯦꯛ ꯁꯂꯥꯏ ꯂꯩꯇꯦ ꯍꯥꯏꯕꯁꯤꯒ, ꯑꯅꯤꯁꯤꯗ ꯑꯣꯏꯕꯅꯤꯅ ꯉꯁꯤꯒꯤ ꯋꯥꯐꯝꯁꯦ ꯑꯅꯤꯁꯤꯗ ꯑꯗꯨꯝ ꯈꯟꯅꯔꯁꯤ꯫ ꯑꯍꯥꯟꯕꯗ ꯑꯩ ꯌꯦꯛ ꯁꯂꯥꯏꯒꯤ ꯃꯇꯥꯡꯗ ꯑꯩ ꯍꯥꯏꯖꯒꯦ꯫ ꯕꯥꯃꯣꯟꯁꯦ ꯀꯅꯥꯅ ꯌꯦꯛ ꯁꯂꯥꯏ ꯂꯩꯇꯦ ꯍꯥꯏꯒꯦ? ꯕꯥꯃꯣꯟ ꯌꯦꯛ ꯁꯂꯥꯏ ꯂꯩꯇꯦ ꯍꯥꯏꯔꯤꯕ ꯃꯤꯗꯣ ꯀꯅꯥꯅꯣ? ꯕꯥꯃꯣꯟꯁꯤ ꯌꯦꯛ ꯁꯂꯥꯏ ꯂꯩꯇꯦ ꯍꯥꯏꯕ ꯅꯠꯇꯦ, ꯌꯦꯛ ꯁꯂꯥꯏ ꯁꯤꯖꯤꯟꯅꯗꯦ ꯍꯥꯏꯕꯅꯤ꯫ ꯕꯥꯃꯣꯟ ꯌꯦꯛ ꯁꯂꯥꯏ ꯂꯩ, ꯁꯤꯖꯤꯟꯅꯗꯦ꯫ ꯒꯣꯇ꯭ꯔ ꯍꯥꯏꯅ ꯌꯦꯛ ꯁꯂꯥꯏꯒꯤ ꯃꯍꯨꯠꯇ ꯒꯣꯇ꯭ꯔ ꯍꯥꯏꯅ ꯑꯃ ꯁꯤꯖꯤꯟꯅꯩ꯫ ꯑꯗꯣ ꯃꯁꯤ ꯕꯥꯃꯣꯟ ꯈꯛꯇ ꯅꯠꯇꯦ, ꯈꯦꯇ꯭ꯔꯤꯃꯌꯨꯝꯒ ꯑꯥꯔ.ꯀꯦꯒꯁꯨ ꯕꯥꯃꯣꯟꯒ ꯆꯞ ꯃꯥꯟꯅꯅ ꯃꯈꯣꯏꯁꯨ ꯌꯦꯛ ꯁꯂꯥꯏꯁꯦ ꯁꯤꯖꯤꯟꯅꯗꯦ꯫ ꯈꯦꯇ꯭ꯔꯤꯃꯌꯨꯝꯒꯤꯁꯨ ꯌꯦꯛ ꯁꯂꯥꯏ ꯂꯩ, ꯑꯥꯔ.ꯀꯦꯒꯤꯁꯨ ꯌꯦꯛ ꯁꯂꯥꯏ ꯂꯩ, ꯕꯥꯃꯣꯟꯒꯤꯁꯨ ꯌꯦꯛ ꯁꯂꯥꯏ ꯂꯩ, ꯑꯗꯨꯕꯨ ꯁꯤꯖꯤꯟꯅꯗꯦ꯫ ꯑꯇꯩ ꯃꯩꯇꯩ ꯃꯌꯥꯝꯁꯦ ꯂꯣꯏꯅ ꯁꯤꯖꯤꯟꯅꯔꯒ ꯕꯥꯃꯣꯟꯅꯦ, ꯑꯥꯔ.ꯀꯦꯅꯦ, ꯈꯦꯇ꯭ꯔꯤꯃꯌꯨꯝꯅꯦ, ꯑꯍꯨꯝꯁꯤꯗꯤ ꯌꯦꯛ ꯁꯂꯥꯏ ꯁꯤꯖꯤꯟꯅꯗꯦ꯫ ꯑꯗꯣ ꯃꯌꯥꯝꯅ ꯁꯤꯖꯤꯟꯅꯔꯒ ꯀꯔꯤꯒꯤꯗꯃꯛꯇ ꯑꯍꯨꯝꯁꯤꯅ ꯁꯤꯖꯤꯟꯅꯗ꯭ꯔꯤꯕꯅꯣ ꯍꯥꯏꯕꯁꯦ, ꯃꯁꯤ ꯑꯩ ꯀꯨꯞꯅ ꯍꯥꯏꯖꯔꯛꯀꯦ, ꯈꯤꯇꯪ ꯁꯥꯡꯅ ꯃꯃꯨꯠ ꯇꯥꯅ ꯑꯩ ꯃꯌꯥꯝꯗ ꯍꯥꯏꯖꯔꯛꯀꯦ꯫ ꯄꯥꯝꯍꯩꯕ ꯅꯤꯡꯊꯧꯒꯤ ꯃꯇꯝꯁꯦ ꯂꯥꯛꯇ꯭ꯔꯤꯉꯩꯒꯤ ꯃꯃꯥꯡ ꯆꯔꯥꯏꯔꯣꯡꯕ ꯅꯤꯡꯊꯧꯒꯤ ꯃꯇꯝ ꯐꯥꯎꯕꯁꯤ ꯃꯩꯇꯩ ꯂꯩꯕꯥꯛꯁꯤꯗ ꯃꯤ ꯈꯨꯗꯤꯡꯃꯛꯁꯤ ꯌꯦꯛ ꯁꯂꯥꯏ ꯂꯣꯏꯅ ꯁꯤꯖꯤꯟꯅꯔꯝꯃꯤ꯫ ꯌꯦꯛ ꯁꯂꯥꯏ ꯁꯤꯖꯤꯟꯅꯗꯕ ꯑꯃꯠꯇ ꯂꯩꯔꯝꯗꯦ꯫ ꯃꯇꯝꯗꯨꯗ ꯕꯥꯃꯣꯟ ꯍꯥꯏꯕ ꯀꯥꯡꯂꯨꯞꯁꯦ ꯂꯩꯔꯝꯗꯦ꯫ ꯃꯩꯇꯩ ꯂꯩꯕꯥꯛꯇ ꯂꯩꯔꯤꯕ ꯃꯤꯁꯤꯡꯁꯦ ꯃꯤ ꯈꯨꯗꯤꯡꯒꯤ ꯃꯩꯇꯩꯅꯤ, ꯃꯤ ꯈꯨꯗꯤꯡꯒꯤ ꯌꯦꯛ ꯁꯂꯥꯏ ꯁꯤꯖꯤꯟꯅꯩ꯫ ꯒꯣꯇ꯭ꯔ ꯍꯥꯏꯕ ꯄꯣꯠꯁꯛꯁꯦ ꯂꯩꯔꯝꯗꯦ, ꯕꯥꯃꯣꯟ ꯍꯥꯏꯕ ꯄꯣꯠꯁꯛꯁꯦ ꯂꯩꯔꯝꯗꯦ꯫ ꯑꯗꯣ ꯃꯁꯤꯗ ꯃꯌꯥꯝꯅ ꯋꯥꯍꯪ ꯑꯃ ꯍꯪꯅꯤꯡꯉꯝꯕꯁꯨ ꯌꯥꯏ, ꯆꯔꯥꯏꯔꯣꯡꯕꯒꯤ ꯃꯇꯝ ꯐꯥꯎꯕꯁꯤꯗ ꯕꯥꯃꯣꯟ ꯍꯥꯏꯕ ꯀꯥꯡꯂꯨꯞꯁꯤ ꯂꯩꯇ꯭ꯔꯒꯗꯤ ꯀꯗꯥꯏꯗꯒꯤ ꯂꯥꯛꯏꯅꯣ ꯍꯥꯏꯕ ꯃꯌꯥꯝꯒꯤ ꯋꯥꯍꯪ ꯂꯩꯔꯝꯒꯅꯤ ꯍꯥꯏꯅ ꯈꯜꯂꯤ꯫ ꯑꯩ ꯍꯥꯏꯖꯔꯛꯀꯦ꯫ ꯃꯗꯨ ꯃꯊꯪ ꯃꯊꯪ ꯁꯨꯝ ꯍꯥꯏꯅꯕꯒꯤꯗꯃꯛꯇ ꯑꯩ ꯁꯦꯝ ꯁꯥꯔꯒ ꯂꯩꯖꯔꯕꯅꯤ꯫ ꯑꯗꯨ ꯍꯥꯏꯗ꯭ꯔꯤꯉꯩꯒꯤ ꯃꯃꯥꯡꯗ ꯌꯦꯛ ꯁꯂꯥꯏꯒꯤꯁꯦ ꯍꯥꯟꯅ ꯑꯩ ꯃꯈꯥ ꯁꯝꯊꯖꯔꯛꯈꯤꯒꯦ꯫ ꯆꯔꯥꯏꯔꯣꯡꯕꯒꯤ ꯃꯇꯝ ꯐꯥꯎꯕꯁꯤ ꯃꯤ ꯈꯨꯗꯤꯡꯒꯤ ꯌꯦꯛ ꯁꯂꯥꯏ ꯁꯤꯖꯤꯟꯅꯔꯦ꯫ ꯃꯤ ꯈꯨꯗꯤꯡꯒꯤ ꯃꯩꯇꯩ ꯑꯣꯏꯔꯦ꯫ ꯑꯗꯒꯤ ꯄꯥꯝꯍꯩꯕꯒꯤ ꯃꯇꯝꯁꯦ ꯂꯥꯛꯑꯦ꯫ ꯄꯥꯝꯍꯩꯕꯒꯤ ꯃꯇꯝ ꯂꯥꯛꯄ ꯃꯇꯝꯁꯤꯗ ꯉꯁꯥꯏꯒꯤ ꯃꯌꯥꯝꯅ ꯌꯥꯝꯅ ꯇꯥꯊꯤꯔꯤꯕ, ꯑꯩꯈꯣꯏ ꯕꯥꯃꯣꯟꯗ ꯌꯥꯝꯅ ꯃꯆꯥ ꯃꯁꯨꯅꯤ ꯀꯥꯏꯅ ꯇꯧꯔꯤꯕ ꯑꯩꯈꯣꯏꯒꯤ ꯀꯜꯀꯇꯥꯗꯒꯤ ꯃꯌꯥꯡ ꯂꯝꯈꯣꯏꯕ ꯁꯥꯟꯇꯤꯗꯥꯁꯀꯤ ꯀꯥꯡꯕꯨꯁꯦ ꯌꯧꯔꯛꯑꯦ꯫ ꯃꯣꯏ 10ꯃꯨꯛ ꯂꯥꯛꯑꯦ꯫ ꯑꯗꯨꯒ ꯃꯅꯤꯄꯨꯔꯁꯤꯗ ꯃꯊꯛ ꯃꯈꯥ ꯑꯣꯟꯊꯣꯛꯄ ꯈꯣꯠꯇꯣꯛꯄ ꯑꯃ ꯑꯃ ꯃꯌꯥꯝꯁꯦ ꯇꯧꯔꯦ꯫ ꯃꯇꯝꯁꯤꯗ ꯀꯃꯥꯏꯅ ꯇꯧꯒꯦꯕꯨ, ꯃꯩꯇꯩꯒꯤ ꯌꯦꯛ ꯁꯂꯥꯏꯁꯦ ꯃꯁꯤ ꯒꯣꯇ꯭ꯔ ꯍꯥꯏꯅ ꯑꯃ ꯑꯣꯟꯊꯣꯛꯈꯤ, ꯃꯩꯇꯩ ꯈꯨꯗꯤꯡꯃꯛꯁꯦ꯫ ꯁꯥꯟꯇꯤꯗꯥꯁꯅ ꯃꯇꯝꯗꯨꯗ ꯀꯔꯝ ꯍꯥꯏꯅ ꯃꯩꯇꯩꯒꯤ ꯌꯦꯛ ꯁꯂꯥꯏꯁꯦ ꯒꯣꯇ꯭ꯔ ꯑꯣꯟꯈꯤ ꯍꯥꯏꯕꯗꯨ ꯃꯃꯥꯡꯗ ꯁꯨꯃꯥꯡ ꯂꯤꯂꯥ ꯑꯃꯈꯛ ꯁꯥꯟꯅꯈꯤ, ꯄꯨꯌꯥ ꯃꯩ ꯊꯥꯕ ꯍꯥꯏꯅ ꯍꯥꯏꯕ ꯂꯤꯂꯥꯗꯨꯅ ꯃꯌꯦꯛ ꯁꯦꯡꯅ ꯎꯠꯂꯤ꯫ ꯃꯗꯨꯃꯛꯁꯨ ꯑꯩ ꯇꯧꯔꯝꯒꯗꯧꯕꯁꯨ ꯃꯥꯜꯂꯦ꯫ ꯀꯃꯥꯏꯅ ꯇꯧꯒꯦꯕꯨ, ꯁꯥꯟꯇꯤꯗꯥꯁꯁꯤꯅ ꯃꯩꯇꯩꯁꯤꯡꯁꯦ ꯑꯃꯃꯝ ꯀꯧꯁꯜꯂ ꯀꯧꯁꯜꯂꯒ, "ꯅꯪꯒꯤ ꯌꯦꯛ ꯀꯩꯅꯣ?" "ꯑꯗꯨꯅꯤ꯫" "ꯑꯗꯨꯏꯗꯤ ꯅꯪ ꯒꯣꯇ꯭ꯔ ꯑꯗꯨ ꯑꯣꯜꯂꯦ꯫" "ꯅꯪꯒꯤ ꯌꯦꯛ ꯀꯩꯅꯣ?" "ꯑꯗꯨꯅꯤ꯫" "ꯑꯗꯨꯏꯗꯤ ꯅꯪ ꯑꯗꯨꯏ ꯒꯣꯇ꯭ꯔꯗ ꯑꯣꯜꯂꯦ꯫" ꯁꯨꯃꯥꯏꯅ ꯃꯩꯇꯩꯁꯤꯡꯁꯦ ꯑꯃꯃꯝ ꯀꯧꯁꯜꯂ ꯀꯧꯁꯜꯂ ꯁꯨꯝ ꯑꯣꯟꯊꯣꯛꯑꯦꯕ, ꯌꯦꯛꯇꯒꯤ ꯒꯣꯇ꯭ꯔ ꯑꯣꯟꯈꯤꯕ꯫ ꯃꯁꯤ ꯀꯩꯅꯣ ꯑꯣꯟꯕꯗꯤ ꯅꯠꯇꯦꯀꯣ, ꯑꯩꯈꯣꯏ ꯃꯤꯁꯦ ꯑꯣꯟꯈꯤꯕꯗꯤ ꯅꯠꯇꯦ꯫ ꯑꯩꯈꯣꯏꯒꯤ ꯃꯉꯥꯡ ꯌꯦꯛꯅ ꯂꯨꯋꯥꯡꯗ ꯆꯪꯍꯟꯈꯤꯕ, ꯂꯨꯋꯥꯡ ꯌꯦꯛꯅ ꯈꯨꯃꯟꯗ ꯆꯪꯍꯟꯈꯤꯕ ꯑꯗꯨꯒꯨꯝꯕꯒꯤ ꯃꯑꯣꯡꯗꯤ ꯅꯠꯇꯦ꯫ ꯃꯁꯥ ꯃꯁꯥꯒꯤ ꯂꯩꯖꯔꯤꯕ ꯌꯦꯛꯁꯦ, ꯌꯦꯛ ꯃꯃꯤꯡꯈꯛ ꯑꯣꯟꯊꯣꯛꯄꯒꯤ ꯋꯥꯅꯤ, ꯌꯦꯛꯁꯤꯒꯤ ꯃꯍꯨꯠꯇ, ꯌꯦꯛ ꯍꯥꯏꯔꯝꯕꯒꯤ ꯃꯍꯨꯠꯇ ꯒꯣꯇ꯭ꯔ ꯍꯥꯏꯕꯒꯤ ꯋꯥꯅꯤ꯫ ꯁꯨꯃꯥꯏꯅ ꯂꯣꯏꯅ ꯃꯩꯇꯩꯁꯤꯡꯁꯦ ꯂꯣꯏꯅ ꯌꯦꯛꯇꯒꯤ ꯒꯣꯇ꯭ꯔ ꯑꯣꯟꯊꯣꯛꯈꯤꯑꯕ꯫ ꯑꯗꯨꯗꯒꯤ ꯍꯧꯔꯒ ꯃꯩꯇꯩꯁꯤꯡꯁꯤꯅ ꯌꯦꯛꯁꯦ ꯇꯣꯛꯊꯣꯛꯑꯒ ꯒꯣꯇ꯭ꯔꯁꯦ ꯂꯣꯏꯅ ꯁꯤꯖꯤꯟꯅꯈꯤꯑꯕ꯫ ꯑꯗꯣ ꯃꯗꯨꯗ ꯁꯥꯟꯇꯤꯗꯥꯁꯅ ꯌꯦꯛꯇꯒꯤ ꯒꯣꯇ꯭ꯔ ꯑꯣꯟꯈꯤꯕꯁꯦ, ꯃꯁꯤ ꯀꯔꯤ ꯀꯔꯤ ꯀꯔꯝ ꯍꯥꯏꯅ ꯑꯣꯟꯈꯤ ꯍꯥꯏꯕꯗꯣ ꯑꯩ ꯁꯤꯗ ꯂꯤꯁ ꯂꯩꯖꯩ, ꯑꯩ ꯄꯥꯊꯣꯛꯑꯒ ꯃꯌꯥꯝꯗ ꯑꯩ ꯈꯪꯍꯟꯖꯒꯦꯀꯣ꯫ ꯌꯦꯛ ꯃꯉꯥꯡ ꯑꯃꯁꯨꯡ ꯅꯤꯡꯊꯧꯖꯥ ꯍꯥꯏꯔꯤꯕꯁꯤ ꯃꯃꯤꯡ ꯑꯅꯤ ꯊꯣꯛꯆꯕꯒꯤ ꯋꯥꯅꯤ, ꯌꯦꯛ ꯃꯔꯤꯗꯤ ꯑꯃꯈꯛꯇꯅꯤ꯫ ꯃꯉꯥꯡ ꯍꯥꯏꯕꯁꯨ ꯌꯥꯎꯏ, ꯅꯤꯡꯊꯧꯖꯥ ꯍꯥꯏꯕꯁꯨ ꯌꯥꯎꯏ꯫ ꯌꯦꯛ ꯃꯔꯤ ꯑꯃꯈꯛꯇꯅꯤꯀꯣ꯫ ꯁꯤꯅ ꯀꯔꯤ ꯒꯣꯇ꯭ꯔ ꯑꯣꯟꯈꯤ ꯍꯥꯏꯔꯒꯗꯤ ꯁꯥꯟꯗꯤꯂꯥ ꯒꯣꯇ꯭ꯔ ꯑꯣꯟꯈꯤꯑꯕ꯫ ꯂꯨꯋꯥꯡ ꯍꯥꯏꯔꯤꯕ ꯌꯦꯛꯁꯤꯅ ꯀꯥꯁ꯭ꯌꯞ ꯒꯣꯇ꯭ꯔ ꯍꯥꯏꯕ ꯒꯣꯇ꯭ꯔꯁꯤ ꯑꯣꯟꯈꯤꯑꯕ꯫ ꯑꯗꯒꯤ ꯈꯨꯃꯟ ꯍꯥꯏꯔꯤꯕ ꯌꯦꯛꯁꯤꯅ ꯃꯧꯗꯒꯩꯂ ꯍꯥꯏꯔꯤꯕ ꯒꯣꯇ꯭ꯔꯁꯤ ꯑꯣꯟꯈꯤꯑꯕ꯫ ꯑꯗꯩ ꯑꯉꯣꯝ ꯍꯥꯏꯔꯤꯕ ꯌꯦꯛꯁꯤꯅ ꯒꯧꯇꯝ ꯑꯃꯁꯨꯡ ꯚꯔꯗ꯭ꯋꯥꯖ ꯍꯥꯏꯔꯤꯕ ꯒꯣꯇ꯭ꯔꯁꯤ ꯑꯣꯟꯈꯤꯑꯕ꯫ ꯃꯣꯏꯔꯥꯡ ꯍꯥꯏꯔꯤꯕ ꯌꯦꯛꯁꯤꯗꯒꯤ ꯑꯇ꯭ꯔꯦ ꯑꯃꯁꯨꯡ ꯑꯪꯒꯤꯔꯁ ꯍꯥꯏꯔꯤꯕ ꯒꯣꯇ꯭ꯔꯁꯤ ꯑꯣꯟꯈꯤ꯫ ꯈꯥꯕ ꯉꯥꯟꯕ, ꯃꯌꯥꯝꯅ ꯈꯥ ꯉꯥꯟꯕ ꯍꯥꯏꯅ ꯈꯪꯅꯔꯤꯕ ꯌꯦꯛꯁꯤꯗꯒꯤ ꯚꯔꯗ꯭ꯋꯥꯖ ꯑꯃꯁꯨꯡ ꯅꯩꯃꯤꯁ ꯍꯥꯏꯔꯤꯕ ꯒꯣꯇ꯭ꯔꯁꯤ ꯑꯣꯟꯈꯤꯑꯕ꯫ ꯆꯦꯡꯂꯩ ꯂꯩꯁꯥꯡꯊꯦꯝ, ꯁꯤꯁꯨ ꯌꯦꯛ ꯃꯔꯤ ꯑꯃꯈꯛꯇꯅꯤꯀꯣ꯫ ꯑꯩꯈꯣꯏ ꯃꯃꯤꯡꯁꯦ ꯑꯅꯤꯁꯨꯕꯒꯤ ꯋꯥꯅꯤ, ꯆꯦꯡꯂꯩ ꯂꯩꯁꯥꯡꯊꯦꯝ ꯍꯥꯏꯅ ꯑꯅꯤ ꯊꯣꯛꯏ, ꯑꯗꯨꯒ ꯌꯦꯛ ꯃꯔꯤꯗꯤ ꯑꯃꯈꯛꯇꯅꯤ꯫ ꯃꯁꯤꯅ ꯀꯔꯤ ꯒꯣꯇ꯭ꯔ ꯑꯣꯟꯈꯤ ꯍꯥꯏꯔꯒꯗꯤ ꯕꯁꯤꯁꯇ ꯑꯃꯁꯨꯡ ꯑꯪꯒꯤꯔꯁ ꯍꯥꯏꯔꯤꯕ ꯒꯣꯇ꯭ꯔꯁꯤ ꯑꯣꯟꯈꯤꯑꯕ꯫ ꯁꯨꯃꯥꯏꯅ ꯑꯣꯟꯊꯣꯛꯈꯤꯕꯗꯒꯤ ꯃꯇꯝꯗꯨꯗꯒꯤ ꯍꯧꯔꯒ ꯃꯩꯇꯩꯁꯤꯡꯅ ꯌꯦꯛꯁꯦ ꯇꯣꯛꯊꯣꯛꯑꯒ ꯒꯣꯇ꯭ꯔꯁꯤ ꯁꯤꯖꯤꯟꯅꯈꯤ ꯑꯗꯨꯝ ꯂꯤꯁꯥꯡꯁꯤꯟꯅ꯫ ꯑꯗꯣ ꯃꯁꯤꯅ ꯀꯗꯥꯏ ꯐꯥꯎꯕ ꯁꯤꯖꯤꯟꯅꯈꯤ ꯍꯥꯏꯔꯒꯗꯤ ꯒꯧꯔꯤꯌꯥ ꯙꯔꯃ ꯍꯥꯏꯅ ꯈꯪꯅꯕ ꯒꯧꯔꯥꯡꯒ ꯃꯍꯥꯄ꯭ꯔꯚꯨꯅ ꯁꯟꯗꯣꯛꯑꯝꯕ, ꯍꯧꯖꯤꯛ ꯍꯧꯖꯤꯛ ꯑꯩꯈꯣꯏ ꯃꯩꯇꯩꯁꯤꯡꯅ ꯃꯨꯠꯊꯠꯅꯤ, ꯃꯅꯤꯄꯨꯔꯗ ꯂꯩꯍꯜꯂꯣꯏꯅ ꯀꯟꯅ ꯍꯣꯠꯅꯔꯤꯕ ꯙꯔꯃꯁꯦ, ꯃꯁꯤꯅ ꯍꯦꯛ ꯂꯥꯛꯄ ꯐꯥꯎꯕꯁꯤ ꯃꯩꯇꯩ ꯃꯆꯥꯁꯤꯡꯅ ꯌꯦꯛꯀꯤ ꯃꯍꯨꯠꯇ ꯒꯣꯇ꯭ꯔ ꯁꯤꯖꯤꯟꯅꯔꯒ ꯂꯩꯌꯦꯕ꯫ ꯑꯗꯣ ꯍꯥꯏꯔꯤꯕ ꯒꯧꯔꯤꯌꯥ ꯙꯔꯃꯁꯤꯅ ꯃꯅꯤꯄꯨꯔꯗ ꯂꯥꯛꯑꯕ ꯃꯇꯨꯡꯗ ꯃꯩꯇꯩ ꯃꯆꯥꯁꯤꯡꯁꯤꯅ ꯃꯆꯤ ꯃꯆꯤꯗ ꯑꯩꯈꯣꯏꯒꯤ ꯌꯦꯛꯁꯦ ꯑꯃꯨꯛ ꯍꯟꯅ ꯆꯠꯅꯅꯤꯡꯕꯒꯤ ꯏꯔꯥꯡꯁꯦ ꯁꯨꯝ ꯁꯥꯒꯠꯂꯛꯈꯤꯑꯕ꯫ ꯑꯗꯣ ꯃꯇꯝꯗꯨꯗ ꯃꯩꯇꯩꯁꯤꯡꯅ ꯁꯨꯝ ꯍꯥꯏꯅ ꯌꯦꯛ ꯆꯠꯅꯅꯤꯡꯕꯒꯤ ꯏꯔꯥꯡ ꯁꯨꯝ ꯁꯥꯒꯠꯂꯛꯈꯤꯕꯁꯤ ꯃꯇꯝꯗꯨꯒꯤ ꯏꯅꯤꯡꯊꯧꯅ ꯈꯪꯕꯤꯕ, ꯎꯕꯤꯕ, ꯇꯥꯕꯤꯕ ꯍꯥꯏꯒꯗ꯭ꯔꯥ, ꯅꯠꯇ꯭ꯔꯒꯅ ꯑꯩꯈꯣꯏꯒꯤ ꯂꯩꯕꯥꯛ ꯏꯔꯥꯡ ꯍꯧꯔꯛꯀꯅꯤꯅ ꯀꯤꯕ ꯍꯥꯏꯒꯗ꯭ꯔꯥ, ꯀꯔꯤ ꯍꯥꯏꯗꯣꯏꯅꯣ? ꯃꯇꯝꯗꯨꯒꯤ ꯏꯅꯤꯡꯊꯧꯗꯨꯅ, ꯃꯇꯝꯗꯨꯒꯤ ꯍꯥꯏꯕꯗꯤ ꯄꯥꯝꯍꯩꯕ ꯃꯇꯝꯒꯤ ꯅꯤꯡꯊꯧ ꯅꯠꯇꯦꯀꯣ, ꯑꯩꯈꯣꯏꯒꯤ ꯒꯧꯔꯤꯌꯥ ꯙꯔꯃꯁꯤ ꯂꯥꯛꯑꯕ ꯃꯇꯨꯡꯒꯤ, ꯒꯧꯔꯥꯡꯒ ꯙꯔꯃꯁꯤ ꯂꯥꯛꯑꯕ ꯃꯇꯨꯡꯒꯤ ꯄꯥꯜꯂꯤꯕ ꯅꯤꯡꯊꯧꯗꯣ, ꯑꯗꯨꯅ ꯀꯃꯥꯏꯅ ꯇꯧꯒꯦꯕꯨ, ꯃꯩꯇꯩꯁꯤꯡꯅ ꯌꯦꯛ ꯑꯃꯨꯛ ꯍꯟꯅ ꯆꯠꯅꯕ ꯌꯥꯅꯕꯒꯤ ꯑꯣꯔꯗꯔꯁꯦ ꯍꯥꯏꯔꯤꯕ ꯅꯤꯡꯊꯧꯗꯨꯅ ꯊꯣꯛꯄꯤꯔꯝꯃꯦꯕ꯫ ꯑꯗꯣ ꯃꯗꯨꯗ ꯅꯤꯡꯊꯧꯗꯨꯅ ꯊꯣꯛꯈꯤꯕ ꯑꯣꯔꯗꯔꯗꯨ ꯀꯔꯤ ꯍꯥꯏꯅ ꯊꯣꯛꯏ ꯍꯥꯏꯔꯒꯗꯤ, ꯃꯩꯇꯩꯁꯤꯡꯅ ꯑꯃꯨꯛ ꯍꯟꯅ ꯌꯦꯛ ꯆꯠꯅꯕ ꯌꯥꯔꯒꯅꯤ, ꯇꯧꯕꯇꯕꯨ ꯅꯤꯡꯊꯧꯒꯤ ꯏꯃꯨꯡ ꯃꯅꯨꯡ ꯑꯃꯁꯨꯡ ꯕ꯭ꯔꯥꯍꯃꯟ ꯄꯟꯗꯤꯠꯁꯤꯡꯗꯤ ꯌꯦꯛ ꯆꯠꯅꯕꯁꯤꯗ ꯌꯥꯎꯔꯣꯏ, ꯒꯣꯇ꯭ꯔ ꯑꯗꯨꯝ ꯆꯠꯅꯒꯗꯕꯅꯤ ꯍꯥꯏꯗꯅ ꯑꯣꯔꯗꯔꯁꯦ ꯊꯣꯛꯄꯤꯔꯝꯃꯦꯕ꯫ ꯑꯗꯣ ꯊꯣꯛꯏꯕ ꯑꯣꯔꯗꯔꯗꯣ ꯉꯁꯤ ꯐꯥꯎꯕ ꯑꯩꯈꯣꯏ ꯃꯩꯇꯩ ꯃꯆꯥꯁꯤꯡꯅ ꯁꯨꯀꯥꯏ ꯀꯥꯏꯍꯟꯗꯅ ꯑꯗꯨꯝ ꯆꯠꯅꯔꯤꯑꯕ꯫ ꯉꯁꯤ ꯑꯩꯈꯣꯏꯅ ꯆꯠꯅꯔꯤꯕꯁꯤ ꯑꯗꯨꯒꯤ ꯑꯣꯔꯗꯔꯗꯨꯅꯦꯕ꯫ ꯃꯩꯇꯩꯁꯤꯡꯅ ꯌꯦꯛ ꯁꯂꯥꯏꯁꯦ ꯑꯃꯨꯛ ꯍꯟꯅ ꯆꯠꯅꯕ ꯌꯥꯔꯅꯤ, ꯑꯗꯨꯒ ꯅꯤꯡꯊꯧꯒꯤ ꯏꯃꯨꯡ ꯃꯅꯨꯡ ꯑꯃꯁꯨꯡ ꯕ꯭ꯔꯥꯍꯃꯣꯟ ꯄꯟꯗꯤꯠꯁꯤꯡꯗꯤ ꯌꯦꯛ ꯁꯂꯥꯏ ꯆꯠꯅꯕ ꯌꯥꯔꯣꯏ, ꯒꯣꯇ꯭ꯔꯁꯦ ꯑꯗꯨꯝ ꯆꯠꯅꯒꯗꯕꯅꯦꯅ ꯊꯣꯛꯄꯤꯔꯝꯕ ꯑꯣꯔꯗꯔꯗꯣ, ꯑꯣꯔꯗꯔꯗꯨꯒꯤ ꯃꯇꯨꯡ ꯏꯟꯅ ꯃꯩꯇꯩ ꯃꯌꯥꯝꯁꯤꯅ ꯉꯁꯤ ꯌꯦꯛ ꯁꯂꯥꯏꯁꯦ ꯆꯠꯅꯕꯅꯤ꯫ ꯑꯗꯨ ꯅꯤꯡꯊꯧꯒꯤ ꯏꯃꯨꯡ ꯃꯅꯨꯡꯅꯤ ꯍꯥꯏꯅ ꯑꯩꯈꯣꯏꯅ ꯂꯧꯅꯔꯤꯕ RK ꯑꯃꯁꯨꯡ ꯈꯦꯇ꯭ꯔꯤꯃꯌꯨꯝ, ꯑꯗꯨꯒ ꯂꯣꯏꯅꯅ ꯕ꯭ꯔꯥꯍꯃꯣꯟꯅꯤ ꯍꯥꯏꯅ ꯂꯧꯅꯔꯤꯕ ꯕꯥꯃꯣꯟ ꯍꯥꯏꯅ ꯍꯧꯖꯤꯛ ꯈꯪꯅꯔꯤꯕ ꯑꯍꯨꯝꯁꯤꯗꯤ ꯑꯣꯔꯗꯔꯁꯤꯗ ꯄꯜꯂꯝꯕꯒꯤ ꯃꯇꯨꯡ ꯏꯟꯅ ꯉꯁꯤ ꯐꯥꯎꯕ ꯌꯦꯛ ꯁꯂꯥꯏꯁꯦ ꯆꯠꯅꯗꯕꯅꯤ, ꯒꯣꯇ꯭ꯔꯁꯦ ꯑꯗꯨꯝ ꯆꯠꯅꯔꯒ ꯂꯩꯕꯅꯦꯕ꯫ ꯃꯁꯤꯗ ꯑꯩꯈꯣꯏ ꯃꯌꯥꯝꯅ ꯇꯧꯕꯤꯔꯤꯕꯁꯤꯅ RKꯒ ꯈꯦꯇ꯭ꯔꯤꯃꯌꯨꯝꯒꯁꯤꯗꯤ ꯀꯅꯥꯝꯇꯅ ꯃꯁꯤ ꯈꯪꯉꯨꯕꯁꯨ ꯇꯧꯗꯦ, ꯎꯔꯨꯕꯁꯨ ꯇꯧꯗꯦ꯫ ꯕꯥꯃꯣꯟ ꯈꯛꯇꯗ ꯌꯦꯛ ꯁꯂꯥꯏ ꯂꯩꯇꯕꯅꯤ, ꯃꯣꯏꯗꯤ ꯁꯥꯟꯇꯤꯗꯥꯁꯀꯤ ꯃꯆꯥꯅꯤ, ꯃꯅꯤꯄꯨꯔꯗ ꯌꯦꯜꯍꯧꯃꯤ ꯅꯠꯇꯦ, ꯃꯄꯥꯟꯗꯒꯤ ꯆꯪꯉꯛꯄꯅꯤ, ꯑꯗꯨꯅ ꯌꯦꯛ ꯁꯂꯥꯏ ꯂꯩꯇꯦꯅꯤ ꯀꯥꯏꯅ ꯃꯌꯥꯝꯅ ꯄꯉꯥꯡ ꯉꯥꯡꯅꯩꯗꯣ ꯇꯣꯉꯥ ꯁꯟꯗꯣꯛꯄꯁꯤꯡꯅ ꯇꯧꯍꯟꯕꯅꯦꯕ꯫ ꯒꯧꯔꯥꯡꯒ ꯙꯔꯃ ꯃꯨꯠꯊꯠꯅꯕꯒꯤ ꯅꯃꯥꯗ ꯕꯥꯃꯣꯟꯕꯨ ꯃꯤꯌꯥꯝꯗ ꯂꯥꯟꯅ ꯎꯍꯟꯅꯕ ꯕꯥꯃꯣꯟꯒꯤ ꯐꯠꯇꯕ ꯀꯌꯥ ꯍꯥꯏꯖꯤꯟꯕ ꯃꯤꯑꯣꯏ ꯈꯔ ꯂꯩꯌꯦꯕ꯫ ꯃꯈꯣꯏꯅ ꯁꯟꯗꯣꯛꯏꯕ ꯇꯣꯉꯥꯗꯨꯕꯨ ꯊꯥꯖꯔꯒ ꯉꯁꯤ ꯃꯤꯌꯥꯝꯅ ꯕꯥꯃꯣꯟꯕꯨ ꯂꯥꯟꯅ ꯂꯧꯅꯔꯒ ꯕꯥꯃꯣꯟꯗꯤ ꯌꯦꯛ ꯁꯂꯥꯏ ꯂꯩꯇꯦ, ꯑꯗꯨꯝ ꯇꯧꯗꯦ ꯍꯥꯏꯕꯅꯦꯕ꯫ ꯈꯦꯇ꯭ꯔꯤꯃꯌꯨꯝꯁꯨ ꯑꯩꯈꯣꯏꯒ ꯆꯞ ꯃꯥꯟꯅꯩ, ꯀꯅꯥꯝꯇ ꯑꯗꯨꯃꯥꯏꯅ ꯍꯥꯏꯅꯗꯦ꯫ RKꯁꯨ ꯑꯩꯈꯣꯏꯒ ꯆꯞ ꯃꯥꯟꯅꯩ, ꯀꯅꯥꯝꯇ ꯑꯗꯨꯃꯥꯏꯅ ꯍꯥꯏꯅꯗꯦ꯫ ꯕꯥꯃꯣꯟꯗ ꯈꯛꯇ ꯍꯥꯏꯕ ꯑꯣꯏꯅ ꯇꯧꯋꯦ꯫ ꯑꯗꯨꯅ ꯉꯁꯤꯗꯤ ꯕꯥꯃꯣꯟꯁꯤ ꯀꯅꯥꯅꯣ, ꯀꯗꯥꯏꯗꯒꯤꯅꯣ, ꯀꯔꯝꯍꯥꯏꯅ ꯇꯧꯕꯅꯣ ꯍꯥꯏꯕꯗꯨ ꯑꯩꯁꯨ ꯆꯞ ꯆꯥꯅ ꯈꯪꯍꯟꯖꯔꯒꯦ ꯍꯥꯏꯗꯨꯅ ꯚꯤꯗꯤꯑꯣꯁꯤꯃ ꯁꯦꯝꯖꯔꯛꯄꯅꯤ꯫ ꯃꯔꯝꯗꯤ ꯇꯣꯉꯥ ꯁꯟꯗꯣꯛꯄꯁꯤꯡꯒꯤ ꯇꯣꯉꯥꯗ ꯁꯨꯝ ꯊꯥꯖꯔꯒ ꯃꯤꯌꯥꯝꯅ ꯑꯩꯈꯣꯏꯗ ꯁꯨꯝ ꯂꯥꯟꯅ ꯎꯔꯛꯄ, ꯂꯥꯟꯅ ꯎꯔꯛꯄꯗ ꯅꯠꯇꯅ ꯃꯆꯤꯟ ꯄꯦꯟꯅꯕ ꯆꯩꯕ ꯈꯣꯠꯄ ꯑꯁꯤꯒꯨꯝꯕ ꯀꯌꯥꯁꯦ ꯁꯨꯝ ꯇꯥꯔꯛꯄꯗꯒꯤ ꯑꯁꯦꯡꯕ ꯀꯩꯅꯣ ꯍꯥꯏꯕꯗꯨ ꯈꯪꯃꯤꯟꯅꯔꯁꯤ ꯉꯁꯤꯗꯤ ꯍꯥꯏꯅ ꯑꯩ ꯚꯤꯗꯤꯑꯣꯁꯦ ꯁꯦꯝꯖꯕꯅꯤ꯫ ꯚꯤꯗꯤꯑꯣꯁꯦ ꯂꯣꯏꯕ ꯐꯥꯎꯕꯗꯪ ꯑꯩꯅ ꯉꯥꯡꯉꯤꯕꯁꯤ ꯀꯩꯅꯣ ꯍꯥꯏꯕꯗꯨ ꯑꯃꯨꯛꯇꯪ ꯄꯨꯛꯅꯤꯡ ꯆꯪꯅ ꯇꯥꯕꯤꯌꯨ ꯍꯥꯏꯕꯁꯦ ꯑꯩ ꯃꯌꯥꯝꯗ ꯑꯩ ꯔꯤꯀ꯭ꯋꯦꯁ ꯊꯝꯖꯒꯦ꯫ ꯌꯦꯛ ꯁꯂꯥꯏꯒꯤ ꯃꯇꯥꯡꯁꯦ ꯂꯣꯏꯈ꯭ꯔꯦ, ꯑꯩꯈꯣꯏ ꯒ꯭ꯌꯥꯟ ꯇꯥꯃꯤꯟꯅꯈ꯭ꯔꯦ꯫ ꯃꯩꯇꯩꯁꯤ ꯍꯥꯟꯅ ꯌꯦꯛ ꯁꯂꯥꯏ ꯂꯣꯏꯅ ꯆꯠꯅꯔꯝꯃꯤ꯫ ꯁꯥꯟꯇꯤꯗꯥꯁꯀꯤ ꯃꯇꯝ ꯂꯥꯛꯑꯀꯥꯟꯗ ꯁꯥꯟꯇꯤꯗꯥꯁꯅ ꯒꯣꯇ꯭ꯔ ꯍꯥꯏꯅ ꯑꯃ ꯑꯣꯟꯊꯣꯛꯑꯒ ꯒꯣꯇ꯭ꯔꯁꯦ ꯑꯃꯨꯛ ꯆꯠꯅꯔꯤ꯫ ꯑꯗꯨꯅ ꯑꯩꯈꯣꯏꯒꯤ ꯒꯧꯔꯤꯌꯥ ꯙꯔꯃꯁꯤ ꯂꯥꯛꯑꯕ ꯃꯇꯨꯡꯗ ꯑꯃꯨꯛ ꯃꯩꯇꯩ ꯃꯌꯥꯝꯒꯤ ꯏꯍꯧ ꯂꯥꯛꯄꯗꯒꯤ ꯃꯇꯝꯗꯨꯒꯤ ꯅꯤꯡꯊꯧꯅ ꯑꯃꯨꯛ ꯍꯟꯅ ꯌꯦꯛ ꯁꯂꯥꯏꯁꯤ ꯆꯠꯅꯔꯣ꯫ ꯇꯧꯕꯇꯕꯨ ꯅꯤꯡꯊꯧꯒꯤ ꯏꯃꯨꯡ ꯃꯅꯨꯡ ꯑꯃꯁꯨꯡ ꯕ꯭ꯔꯥꯍꯃꯟ ꯄꯟꯗꯤꯠꯇꯤ ꯌꯦꯛ ꯁꯂꯥꯏ ꯆꯠꯅꯕꯁꯤꯗ ꯌꯥꯎꯕ ꯌꯥꯗꯦ, ꯃꯈꯣꯏꯗꯤ ꯒꯣꯇ꯭ꯔ ꯑꯗꯨꯝ ꯆꯠꯅꯧ ꯍꯥꯏꯅ ꯇꯥꯛꯄꯤꯔꯝꯃꯤ꯫ ꯃꯗꯨꯒꯤ ꯃꯇꯨꯡ ꯏꯟꯅ ꯑꯩꯈꯣꯏ ꯃꯩꯇꯩ ꯃꯆꯥ ꯃꯌꯥꯝꯅ ꯂꯤꯁꯥꯡꯁꯤꯠꯅ ꯌꯦꯛ ꯁꯂꯥꯏꯁꯤ ꯆꯠꯅꯔꯒ ꯑꯥꯔ.ꯀꯦꯅꯦ, ꯈꯦꯇ꯭ꯔꯤꯃꯌꯨꯝꯅꯦ, ꯕꯥꯃꯣꯟꯅꯦ, ꯑꯍꯨꯝꯁꯤꯅ ꯌꯦꯛ ꯁꯂꯥꯏ ꯆꯠꯅꯗꯕꯅꯤ꯫ ꯂꯩꯕꯗꯤ ꯂꯩ, ꯂꯩꯇꯦ ꯍꯥꯏꯕꯗꯤ ꯑꯩ ꯅꯠꯇꯦ꯫ ꯑꯥꯔ.ꯀꯦꯁꯨ ꯌꯦꯛ ꯁꯂꯥꯏ ꯂꯩ, ꯈꯦꯇ꯭ꯔꯤꯃꯌꯨꯝꯁꯨ ꯌꯦꯛ ꯁꯂꯥꯏ ꯂꯩ, ꯕꯥꯃꯣꯟꯁꯨ ꯌꯦꯛ ꯁꯂꯥꯏ ꯂꯩ, ꯆꯠꯅꯗꯕꯒꯤ ꯋꯥꯅꯤ꯫ ꯑꯗꯨꯒ ꯉꯁꯥꯏ ꯃꯌꯥꯝꯅ ꯌꯥꯝꯅ ꯍꯪꯅꯤꯡꯈꯤꯕ ꯋꯥꯍꯪ, ꯆꯔꯥꯏꯔꯣꯡꯕꯒꯤ ꯃꯇꯝ ꯐꯥꯎꯕꯁꯤ ꯕꯥꯃꯣꯟꯁꯤ ꯂꯩꯔꯝꯗ꯭ꯔꯒꯗꯤ ꯀꯔꯝ ꯍꯥꯏꯅ ꯕꯥꯃꯣꯟꯁꯤ ꯂꯥꯛꯏꯕꯅꯣ ꯍꯥꯏꯕꯗꯨ ꯑꯃꯨꯛ ꯑꯩ ꯃꯈꯥꯁꯤ ꯁꯝꯊꯖꯔꯛꯀꯦ꯫ ꯕꯥꯃꯣꯟꯁꯤ ꯁꯥꯟꯇꯤꯗꯥꯁꯅ ꯃꯥꯒꯤ ꯃꯇꯦꯡ ꯄꯥꯡꯕꯤꯅꯕ ꯑꯃꯗꯤ ꯃꯥꯅ ꯁꯟꯗꯣꯛꯏꯕ ꯙꯔꯃꯗꯣ ꯃꯗꯨ ꯃꯨꯠꯍꯧꯗꯅꯕ ꯍꯥꯏꯗꯅ ꯃꯥꯅ ꯕꯥꯃꯣꯟꯁꯤ ꯃꯇꯝꯗꯨꯗ ꯁꯦꯝꯒꯠꯈꯤꯕꯅꯤ꯫ ꯁꯦꯝꯒꯠꯈꯤꯕ ꯍꯥꯏꯕꯁꯤ ꯀꯔꯝꯍꯥꯏꯅ ꯁꯦꯝꯒꯠꯈꯤ ꯍꯥꯏꯔꯒꯗꯤ ꯑꯩ ꯃꯗꯨꯒꯤ ꯈꯨꯗꯝꯁꯦ ꯑꯩ ꯄꯟꯖꯒꯦ꯫ ꯄꯨꯡ ꯌꯩꯕ ꯑꯣꯖꯥꯅ ꯑꯉꯥꯡ ꯃꯌꯥꯝ ꯄꯨꯡ ꯇꯝꯕꯤꯔꯒ ꯁꯦꯝꯒꯠꯂꯤ꯫ ꯏꯁꯩ ꯁꯛꯄ ꯑꯣꯖꯥꯅ ꯑꯉꯥꯡ ꯃꯌꯥꯝꯁꯤ ꯄꯂꯥ ꯇꯧꯍꯜꯂꯒ ꯁꯦꯝꯒꯠꯂꯤ꯫ ꯃꯣꯏꯕꯨꯡ ꯈꯣꯡꯕ ꯑꯣꯖꯥꯅ ꯑꯉꯥꯡ ꯃꯌꯥꯝꯁꯤ ꯃꯣꯏꯕꯨꯡ ꯈꯣꯡꯉꯒ ꯃꯗꯨꯗ ꯃꯣꯏꯕꯨꯡ ꯈꯣꯡꯕ ꯃꯌꯥꯝ ꯑꯃ ꯄꯨꯊꯣꯛꯅꯕ ꯍꯣꯠꯅꯩ꯫ ꯁꯨꯃꯥꯏꯅ ꯍꯥꯏꯔꯤꯕ ꯑꯉꯥꯡꯁꯤꯡꯗꯨ ꯃꯥꯒꯤ ꯀꯩꯔꯣꯏ ꯂꯩꯀꯥꯏꯗꯒꯤ ꯅꯠꯇ꯭ꯔꯒ ꯑꯇꯣꯞꯄ ꯊꯪꯅꯕ ꯈꯨꯟꯁꯤꯡꯗꯒꯤ ꯑꯩ ꯇꯧꯖꯒꯦ ꯇꯧꯖꯒꯦ ꯍꯥꯏꯅ ꯂꯥꯛꯄ ꯑꯉꯥꯡꯁꯤꯡꯗꯣ ꯃꯥꯅ ꯁꯨꯝ ꯇꯝꯕꯤꯔꯒ ꯑꯗꯨꯒꯤ ꯁꯤꯟꯐꯝꯗꯨꯗ ꯑꯉꯥꯡꯁꯤꯡꯗꯣ ꯆꯨꯁꯤꯟꯅꯅꯕ ꯍꯣꯠꯅꯔꯒ ꯑꯉꯥꯡꯁꯤꯡꯗꯣ ꯄꯨꯡ ꯌꯩꯕ ꯑꯃ ꯑꯣꯏꯅ, ꯏꯁꯩ ꯁꯛꯄ ꯑꯃ ꯑꯣꯏꯅ, ꯃꯣꯏꯕꯨꯡ ꯈꯣꯡꯕ ꯑꯃ ꯑꯣꯏꯅ ꯁꯦꯝꯒꯠꯂꯒ ꯊꯝꯕꯤꯔꯝꯃꯤꯕꯁꯤꯅꯤ꯫ ꯑꯗꯣ ꯍꯥꯏꯔꯤꯕꯁꯤ ꯑꯩꯈꯣꯏ ꯉꯁꯥꯏꯒꯤ ꯑꯣꯖꯥ, ꯄꯨꯡ ꯌꯩꯕ ꯑꯣꯖꯥ, ꯏꯁꯩ ꯁꯛꯄ ꯑꯣꯖꯥ, ꯑꯗꯒꯤ ꯃꯣꯏꯕꯨꯡ ꯈꯣꯡꯕ ꯑꯣꯖꯥ ꯑꯗꯨꯒꯤ ꯃꯆꯥꯗꯤ ꯅꯠꯇꯦꯕ꯫ ꯍꯥꯏꯔꯤꯕ ꯑꯉꯥꯡꯁꯤꯡꯗꯣ ꯀꯩꯔꯣꯏ ꯂꯩꯀꯥꯏꯒꯤ ꯊꯪꯅꯕ ꯈꯨꯟꯒꯤ ꯀꯔꯤꯒꯤ ꯑꯉꯥꯡ ꯉꯥꯛꯇꯅꯤ꯫ ꯑꯗꯣ ꯃꯆꯥ ꯍꯥꯏꯕꯗꯤ ꯌꯥꯗꯦ, ꯃꯗꯣ ꯁꯦꯕꯣꯛ ꯍꯥꯏꯒꯗꯕꯅꯦꯕ꯫ ꯁꯤꯒ ꯆꯞ ꯃꯥꯟꯅꯅ ꯑꯩꯈꯣꯏ ꯁꯥꯟꯇꯤꯗꯥꯁꯅꯁꯨ ꯃꯥꯅ ꯁꯦꯝꯒꯠꯂꯤꯕ ꯕꯥꯃꯣꯟ ꯀꯥꯡꯕꯨꯁꯦ ꯀꯃꯥꯏꯅ ꯇꯧꯒꯦ? ꯃꯥꯅ ꯀꯜꯀꯇꯥꯗꯒꯤ ꯁꯥꯇ꯭ꯔ ꯄꯣꯔꯛꯑꯒ ꯃꯅꯤꯄꯨꯔꯁꯤꯗ ꯕꯥꯃꯣꯟ ꯁꯦꯝꯒꯠꯈꯤꯕ ꯅꯠꯇꯦ꯫ ꯃꯩꯇꯩ ꯃꯔꯛꯇꯒꯤ, ꯌꯦꯜꯍꯧꯃꯤ ꯃꯔꯛꯇꯒꯤ ꯁꯥꯟꯇꯤꯗꯥꯁꯅ ꯇꯧꯕꯗꯨꯕꯨ ꯈꯔ ꯄꯥꯝꯖꯕ ꯈꯣꯠꯆꯕ, ꯁꯥꯟꯇꯤꯗꯥꯁꯀꯤ ꯃꯇꯨꯡ ꯏꯟꯅꯕ ꯈꯔ ꯍꯦꯛ ꯄꯥꯝꯖꯕ ꯑꯗꯨꯒꯨꯝꯕ ꯃꯩꯇꯩꯁꯤꯡꯁꯦ, ꯃꯁꯤ ꯃꯥꯅ ꯃꯟꯇ꯭ꯔ ꯖꯟꯇ꯭ꯔ ꯇꯝꯕꯤꯔꯒ, ꯂꯥꯏꯅꯤꯡ ꯂꯥꯏꯁꯣꯟ ꯇꯝꯕꯤꯔꯒ, ꯃꯥꯅ ꯅꯤꯌꯣꯝ ꯅꯤꯇꯤꯁꯦ ꯐꯖꯅ ꯇꯥꯛꯄꯤꯔꯒ ꯁꯦꯝꯒꯠꯂꯝꯕꯅꯦꯕ꯫ ꯌꯦꯜꯍꯧꯃꯤ ꯃꯌꯥꯝ ꯃꯔꯛꯇꯒꯤ ꯃꯥꯅ ꯈꯣꯝꯖꯤꯜꯂꯒ ꯁꯦꯝꯒꯠꯂꯝꯕꯅꯤ꯫ ꯋꯦꯁ ꯕꯦꯡꯒꯣꯜꯗꯒꯤ ꯃꯥꯅ ꯁꯥꯇ꯭ꯔ ꯄꯣꯔꯛꯑꯒ ꯁꯦꯝꯒꯠꯈꯤꯕ ꯅꯠꯇꯦꯕ꯫ ꯁꯨꯝ ꯍꯥꯏꯅ ꯁꯥꯟꯇꯤꯗꯥꯁꯅ ꯁꯦꯝꯒꯠꯂꯝꯃꯒ ꯃꯅꯤꯄꯨꯔꯗ ꯍꯥꯟꯅ ꯕꯥꯃꯣꯟ ꯂꯩꯔꯝꯗꯕꯗꯨ ꯕꯥꯃꯣꯟꯁꯦ ꯊꯝꯕꯤꯔꯝꯕꯅꯤ꯫ ꯃꯥꯅ ꯋꯦꯁ ꯕꯦꯡꯒꯣꯜꯗꯒꯤ ꯄꯣꯔꯛꯑꯒ ꯁꯦꯝꯒꯠꯈꯤꯕꯗꯤ ꯅꯠꯇꯦ꯫ ꯑꯩꯈꯣꯏꯒꯤ ꯐꯣꯔ ꯐꯥꯗꯔꯗꯣ, ꯐꯣꯔ ꯐꯥꯗꯔ ꯍꯥꯏꯔꯤꯕ ꯃꯇꯝꯗꯨꯒꯤ ꯐꯣꯔ ꯐꯥꯗꯔꯗꯣ ꯁꯥꯟꯇꯤꯗꯥꯁꯀꯤ ꯃꯆꯥ ꯃꯁꯨꯗꯤ ꯅꯠꯇꯦ, ꯁꯥꯟꯇꯤꯗꯥꯁꯀꯤ ꯁꯦꯕꯣꯛ ꯉꯥꯛꯇꯅꯦꯕ꯫ ꯕꯥꯃꯣꯟ ꯈꯨꯗꯤꯡꯃꯛꯀꯤ ꯐꯣꯔ ꯐꯥꯗꯔꯗꯣ ꯁꯥꯟꯇꯤꯗꯥꯁꯀꯤ ꯁꯦꯕꯣꯛꯅꯤ, ꯃꯆꯥ ꯃꯁꯨ ꯅꯠꯇꯦꯕ꯫ ꯃꯩꯇꯩ ꯃꯔꯛꯇꯒꯤ ꯁꯥꯟꯇꯤꯗꯥꯁꯅ ꯌꯥꯅꯤ ꯍꯥꯏꯅ ꯈꯟꯕ, ꯈꯖꯤꯛꯇꯪ ꯁꯥꯟꯇꯤꯗꯥꯁꯅ ꯇꯧꯔꯤꯕ ꯅꯤꯌꯣꯝ ꯅꯤꯇꯤꯗꯨꯗ ꯈꯔ ꯊꯋꯥꯏ ꯌꯥꯎꯁꯟꯕ ꯃꯩꯇꯩ ꯃꯆꯥꯁꯤꯡꯁꯦ, ꯃꯁꯤ ꯈꯣꯝꯖꯤꯜꯂꯒ ꯁꯥꯟꯇꯤꯗꯥꯁꯅ ꯁꯦꯝꯒꯠꯂꯝꯕꯅꯦꯕ꯫ ꯉꯁꯥꯏꯒꯤ ꯄꯨꯡ ꯌꯩꯕꯅ, ꯏꯁꯩ ꯁꯛꯄꯅ, ꯃꯣꯏꯕꯨꯡ ꯈꯣꯡꯕꯅ ꯑꯉꯥꯡ ꯁꯦꯝꯒꯠꯂꯤꯕ ꯑꯗꯨꯃꯥꯏꯅ ꯁꯦꯝꯒꯠꯂꯒ ꯕꯥꯃꯣꯟ ꯍꯥꯏꯕꯁꯦ ꯊꯝꯕꯤꯔꯝꯕꯅꯦꯕ꯫ ꯃꯁꯤꯗ ꯕꯥꯃꯣꯟꯁꯤ ꯁꯥꯟꯇꯤꯗꯥꯁꯀꯤ ꯃꯆꯥ ꯃꯁꯨꯅꯤ, ꯑꯗꯨꯅꯤ ꯑꯗꯥꯅꯤ ꯀꯥꯏꯅ ꯇꯣꯉꯥꯟ ꯁꯟꯗꯣꯛꯄꯁꯤꯡꯅ ꯄꯪꯍꯥꯏ ꯍꯥꯏꯖꯟꯕꯒꯤ ꯋꯥꯅꯦꯕ꯫ ꯑꯗꯨꯒ ꯑꯃꯨꯛ ꯑꯗꯣꯝꯅ ꯋꯥꯍꯪ ꯑꯃꯁꯨ ꯑꯃꯨꯛ ꯍꯪꯅꯤꯡꯉꯝꯕ ꯌꯥꯏ ꯃꯇꯥꯡꯁꯤꯗ꯫ ꯁꯥꯟꯇꯤꯗꯥꯁ ꯍꯥꯏꯔꯤꯕ ꯃꯤꯁꯛ ꯑꯃꯗꯤ ꯃꯥꯒꯤ ꯀꯥꯡꯕꯨ ꯃꯤꯑꯣꯏ 10-20ꯁꯤ ꯃꯅꯤꯄꯨꯔꯗ ꯂꯥꯛꯑꯒ ꯂꯩꯔꯕꯅꯤ, ꯈꯨꯟꯗꯥꯔꯕꯅꯤ꯫ ꯑꯗꯨ ꯑꯣꯏꯔꯒꯗꯤ ꯃꯣꯏ ꯃꯆꯥ ꯃꯁꯨ ꯈꯔꯗꯤ ꯁꯟꯗꯣꯛꯐꯝ ꯊꯣꯛꯇ꯭ꯔꯥ? ꯃꯣꯏ ꯃꯆꯥ ꯃꯁꯨꯁꯤꯡꯗꯣ ꯕꯥꯃꯣꯟ ꯅꯠꯇꯦ ꯍꯥꯏꯔꯒꯗꯤ ꯀꯗꯥꯏ ꯂꯩ ꯍꯥꯏꯕꯁꯦ ꯃꯌꯥꯝꯅ ꯋꯥꯍꯪ ꯍꯪꯅꯤꯡꯉꯝꯒꯅꯤ ꯍꯥꯏꯅ ꯈꯜꯂꯦ꯫ ꯃꯗꯨꯁꯨ ꯑꯩ ꯈꯨꯗꯣꯝꯕꯤ ꯊꯤꯜꯂꯒ ꯇꯥꯛꯆꯒꯦꯕ꯫ ꯁꯥꯟꯇꯤꯗꯥꯁ ꯑꯃꯗꯤ ꯃꯥꯒꯤ ꯀꯥꯡꯕꯨꯗꯨꯒꯤ ꯑꯁꯦꯡꯕ ꯃꯆꯥ ꯃꯁꯨꯁꯦ ꯀꯗꯥꯏꯗ ꯂꯩ ꯍꯥꯏꯔꯒꯗꯤ, ꯍꯧꯖꯤꯛ ꯍꯧꯖꯤꯛ ꯁꯦꯔꯧꯗ ꯕꯦꯡꯒꯣꯂꯤ ꯈꯨꯜ ꯑꯔꯤꯕ ꯇꯥꯔꯤꯑꯕ꯫ ꯂꯥꯏ ꯍꯥꯛꯇꯛꯇꯒꯤ ꯂꯩꯔꯛꯑꯕ ꯕꯦꯡꯒꯣꯂꯤ ꯈꯨꯜ ꯑꯔꯤꯕꯁꯦ ꯁꯦꯔꯧꯗ ꯂꯩ꯫ ꯃꯈꯣꯏꯁꯦ ꯁꯥꯟꯇꯤꯗꯥꯁꯀꯤ ꯃꯆꯥ ꯃꯁꯨꯅꯦꯕ꯫ ꯃꯗꯨꯒꯤ ꯄ꯭ꯔꯃꯥꯟꯁꯦ ꯑꯩ ꯍꯥꯏꯖꯔꯛꯀꯦ꯫ ꯁꯥꯟꯇꯤꯗꯥꯁ ꯍꯥꯏꯔꯤꯕ ꯃꯤꯁꯛꯁꯦ ꯀꯃꯥꯏꯅ ꯇꯧꯒꯦꯕꯨ, ꯃꯅꯤꯄꯨꯔꯁꯤꯗ ꯃꯥꯁꯤ ꯈꯨꯟꯗꯥꯈꯤ꯫ ꯀꯔꯝꯕ ꯃꯐꯝꯗ ꯈꯨꯟꯗꯥꯈꯤ? ꯁꯦꯔꯧ ꯍꯥꯏꯔꯤꯕ ꯃꯐꯝꯁꯤꯗ ꯁꯥꯟꯇꯤꯗꯥꯁꯁꯤ ꯈꯨꯟꯗꯥꯈꯤꯕꯅꯦꯕ꯫ ꯑꯗꯨꯒ ꯁꯦꯔꯧꯁꯤꯗ ꯃꯥꯒꯤ ꯑꯔꯣꯏꯕ ꯌꯥꯇꯥꯐꯝꯁꯨ ꯑꯣꯏꯈꯤꯑꯕ꯫ ꯁꯥꯟꯇꯤꯗꯥꯁ ꯍꯥꯏꯔꯤꯕ ꯃꯤꯁꯛꯁꯦ ꯃꯅꯤꯄꯨꯔꯗ ꯈꯨꯟꯗꯥꯕꯁꯦ ꯀꯔꯝꯕ ꯃꯐꯝ ꯇꯥꯈꯤ? ꯁꯦꯔꯧꯗ ꯇꯥꯈꯤ꯫ ꯁꯦꯔꯧꯗ ꯃꯥꯒꯤ ꯑꯔꯣꯏꯕ ꯌꯥꯍꯤꯞ ꯇꯥꯟꯈꯤ꯫ ꯑꯗꯨꯒ ꯑꯃꯨꯛ ꯑꯇꯣꯞꯄ ꯋꯥꯐꯝ ꯑꯃꯅ, ꯁꯥꯟꯇꯤꯗꯥꯁ ꯍꯥꯏꯔꯤꯕ ꯃꯤꯁꯛꯁꯦ ꯀꯃꯥꯏꯅ ꯇꯧꯒꯦꯕꯨ, ꯃꯩꯇꯩ ꯑꯣꯟꯈꯤꯗꯦꯕ꯫ ꯃꯥꯁꯦ ꯕꯦꯡꯒꯣꯂꯤ ꯑꯣꯏꯅ ꯑꯗꯨꯝ ꯁꯤꯈꯤꯑꯕ꯫ ꯃꯥꯅ ꯃꯩꯇꯩ ꯑꯣꯟꯈꯤꯗꯕ, ꯕꯦꯡꯒꯣꯂꯤ ꯑꯣꯏꯅ ꯑꯗꯨꯝ ꯁꯤꯈꯤꯕꯒꯤ ꯃꯔꯝꯗꯤ ꯑꯇꯩꯒꯤ ꯅꯠꯇꯦ꯫ ꯃꯇꯝꯗꯨꯗꯗꯤ ꯃꯩꯇꯩ ꯍꯥꯏꯕꯁꯤ ꯆꯥꯎꯈꯠꯄꯒꯤ ꯃꯉꯥꯜ ꯐꯪꯗ꯭ꯔꯤꯕ ꯖꯥꯇꯤ ꯑꯃꯅꯤ꯫ ꯑꯗꯨꯒ ꯁꯥꯟꯇꯤꯗꯥꯁ ꯍꯥꯏꯔꯤꯕꯗꯨꯗꯤ ꯆꯥꯎꯈꯠꯂꯕꯅꯤ ꯍꯥꯏꯗꯅ ꯀꯜꯀꯇꯥꯗꯒꯤ ꯂꯥꯛꯏꯕꯅꯤ꯫ ꯆꯥꯎꯈꯠꯂꯦ ꯍꯥꯏꯕ ꯃꯐꯝ ꯀꯜꯀꯇꯥꯗꯨꯗꯒꯤ ꯂꯥꯛꯏꯕꯅꯤ ꯁꯥꯟꯇꯤꯗꯥꯁ꯫ ꯑꯗꯨꯅ ꯆꯥꯎꯈꯠꯂꯦ ꯍꯥꯏꯅ ꯂꯥꯛꯆꯔꯤꯕ ꯃꯥꯅ ꯆꯥꯎꯈꯠꯇꯕ ꯃꯩꯇꯩꯁꯤꯡꯁꯤ ꯑꯣꯟꯕ ꯄꯥꯝꯈꯤꯗꯦ꯫ ꯑꯗꯨꯅ ꯁꯥꯟꯇꯤꯗꯥꯁꯁꯦ ꯃꯩꯇꯩ ꯑꯣꯟꯈꯤꯗꯦ, ꯕꯦꯡꯒꯣꯂꯤ ꯑꯣꯏꯅ ꯑꯗꯨꯝ ꯁꯤꯈꯤ꯫ ꯀꯗꯥꯏꯗ ꯁꯤꯈꯤ? ꯁꯦꯔꯧꯗ ꯁꯤꯈꯤ꯫ ꯑꯗꯨꯅ ꯍꯧꯖꯤꯛ ꯍꯧꯖꯤꯛ ꯁꯦꯔꯧꯗ ꯕꯦꯡꯒꯣꯂꯤ ꯈꯨꯟ ꯑꯔꯤꯕ, ꯂꯥꯏ ꯍꯥꯛꯇꯛꯇꯒꯤ ꯇꯥꯔꯛꯑꯕ ꯕꯦꯡꯒꯣꯂꯤ ꯈꯨꯟ ꯑꯔꯤꯕꯁꯦ ꯑꯈꯪꯕꯁꯨ ꯌꯥꯎꯔꯝꯕ ꯌꯥꯏ, ꯈꯪꯗꯕꯁꯤꯡꯁꯨ ꯑꯗꯨꯝ ꯁꯦꯔꯧꯗ ꯂꯦꯡꯊꯣꯛꯄꯤꯔꯒ ꯑꯗꯨꯝ ꯌꯦꯡꯕꯤꯌꯨꯀꯣ꯫ ꯕꯦꯡꯒꯣꯂꯤ ꯈꯨꯟ ꯌꯥꯝ ꯂꯤꯔꯕ ꯕꯦꯡꯒꯣꯂꯤ ꯈꯨꯟꯁꯦ ꯁꯦꯔꯧꯗ ꯂꯩꯔꯤꯑꯕ꯫ ꯁꯥꯟꯇꯤꯗꯥꯁꯅ ꯁꯤꯈꯤꯕ ꯃꯐꯝꯁꯤꯗ ꯑꯁꯦꯡꯕ ꯕꯦꯡꯒꯣꯂꯤꯁꯦ ꯍꯧꯖꯤꯛ ꯍꯧꯖꯤꯛ ꯂꯩꯌꯦꯕ꯫ ꯁꯤꯅꯦꯕ ꯁꯥꯟꯇꯤꯗꯥꯁꯀꯤ ꯃꯆꯥ ꯃꯁꯨꯗꯤ, ꯕꯥꯃꯣꯟ ꯅꯠꯇꯦꯕ꯫ ꯁꯥꯟꯇꯤꯗꯥꯁ ꯃꯁꯥꯃꯛꯅ ꯃꯩꯇꯩ ꯑꯣꯟꯈꯤꯗ꯭ꯔꯒꯕꯨ ꯀꯃꯥꯏꯅ ꯃꯩꯇꯩ ꯕꯥꯃꯣꯟꯁꯦ ꯊꯝꯃꯝꯗꯣꯏꯅꯣ? ꯑꯩꯈꯣꯏꯗꯤ ꯃꯩꯇꯩ ꯕꯥꯃꯣꯟꯅꯤ, ꯃꯩꯇꯩꯔꯣꯟ ꯉꯥꯡꯉꯤ, ꯑꯃ ꯇꯧꯔꯤ, ꯂꯣꯟꯁꯨ ꯈꯣꯏꯗꯦ, ꯑꯃꯁꯨ ꯇꯧꯗꯦ, ꯃꯌꯥꯝꯒ ꯑꯩꯈꯣꯏꯒꯤꯁꯨ ꯆꯞ ꯑꯗꯨꯝ ꯃꯥꯟꯅꯔꯤ꯫ ꯑꯗꯨ ꯀꯃꯥꯏꯅ ꯐꯣꯔꯐꯥꯗꯔꯗꯨꯅꯕꯨ ꯕꯦꯡꯒꯣꯂꯤ ꯑꯣꯏꯔꯒ ꯀꯃꯥꯏꯅ ꯃꯥꯏ ꯃꯆꯥ ꯃꯁꯨꯗꯨ ꯃꯩꯇꯩ ꯑꯣꯏꯅ ꯁꯟꯗꯣꯛꯑꯝꯒꯗꯣꯏꯅꯣ? ꯁꯤꯅꯤꯗ꯫ ꯑꯗꯨꯅ ꯇꯣꯉꯥ ꯁꯟꯗꯣꯛꯄ ꯑꯩꯈꯣꯏꯒꯤ ꯒꯧꯔꯤꯌꯥ ꯙꯔꯃꯁꯤ ꯃꯨꯠꯊꯠꯅꯕꯒꯤ ꯄꯥꯟꯗꯝꯗ ꯕꯥꯃꯣꯟꯁꯤ ꯃꯤꯌꯥꯝꯗ ꯂꯥꯟꯅ ꯎꯍꯜꯂꯒ ꯕꯥꯃꯣꯟꯕꯨ ꯃꯤ ꯈꯨꯗꯤꯡꯃꯛꯅ ꯅꯨꯡꯁꯤꯗꯅꯕ ꯍꯥꯏꯅ ꯇꯣꯉꯥ ꯁꯟꯗꯣꯛꯏꯕ, ꯑꯣꯏꯗ ꯄꯥꯗ ꯀꯥꯇꯨꯀꯥꯔꯟ ꯄꯪꯍꯥꯏꯗ ꯍꯥꯏꯖꯟꯗꯅ ꯃꯤꯌꯥꯝꯗ ꯊꯥꯖꯍꯜꯂꯤꯕꯗꯣ, ꯑꯗꯨ ꯑꯁꯦꯡꯕ ꯈꯪꯃꯤꯟꯅꯁꯤ ꯍꯥꯏꯅ ꯑꯩꯅ ꯉꯁꯤ ꯚꯤꯗꯤꯑꯣꯁꯤ ꯁꯦꯝꯖꯕꯅꯤ꯫ ꯄ꯭ꯔꯃꯥꯟ ꯂꯩꯇꯦ꯫ ꯕꯥꯃꯣꯟ ꯌꯦꯛ ꯁꯂꯥꯏ ꯂꯩꯇꯦ ꯍꯥꯏꯕꯒꯤ ꯄ꯭ꯔꯃꯥꯟ ꯑꯝꯇ ꯃꯣꯏ ꯄꯤꯗꯦ꯫ ꯕꯥꯃꯣꯟꯁꯦ ꯁꯥꯟꯇꯤꯗꯥꯁꯀꯤ ꯃꯆꯥ ꯃꯁꯨꯅꯤ ꯍꯥꯏꯕꯒꯤ ꯄ꯭ꯔꯃꯥꯟ ꯑꯝꯇ ꯃꯣꯏ ꯄꯤꯗꯦ꯫ ꯑꯗꯒꯤ ꯃꯄꯥꯟꯗꯩ ꯆꯪꯉꯛꯑꯒ ꯃꯅꯤꯄꯨꯔꯗ ꯈꯨꯟꯗꯥꯕꯅꯤ ꯍꯥꯏꯕꯒꯤ ꯄ꯭ꯔꯃꯥꯟꯁꯨ ꯑꯝꯇ ꯄꯤꯗꯦ꯫ ꯆꯨꯝꯅ ꯑꯗꯨꯅꯤ, ꯑꯗꯨꯅꯤ, ꯑꯗꯨꯅꯤ ꯕꯥꯃꯣꯟꯗꯤ꯫ ꯐꯣꯔꯦꯅꯔꯅꯤ, ꯑꯗꯨꯅꯤ, ꯃꯤꯔꯥꯜ ꯂꯥꯛꯄꯅꯤ, ꯌꯦꯛ ꯁꯂꯥꯏ ꯂꯩꯇꯕꯅꯤ, ꯂꯩꯇꯕꯅꯤ ꯀꯥꯏꯅ ꯁꯨꯝ ꯄꯪꯍꯥꯏ ꯍꯥꯏꯕꯒꯤ ꯋꯥꯅꯤ꯫ ꯃꯣꯏ ꯄ꯭ꯔꯃꯥꯟ ꯑꯝꯇ ꯄꯨꯊꯣꯛꯑꯒ ꯍꯥꯏꯕ ꯅꯠꯇꯦꯕ꯫ ꯑꯗꯨꯅ ꯃꯌꯥꯝꯅ ꯄꯪꯊꯥ ꯊꯥꯖꯔꯤꯕꯁꯤ ꯀꯔꯤꯒꯤꯅꯣ ꯍꯥꯏꯕꯨ ꯑꯩꯈꯣꯏꯅ ꯄꯥꯎꯈꯨꯝ ꯄꯤꯕꯤꯗꯕ꯫ ꯃꯈꯣꯏꯅ ꯉꯥꯡꯉꯛꯄꯗꯣ ꯑꯩꯈꯣꯏꯅ ꯄꯥꯎꯈꯨꯝꯁꯦ ꯄꯤꯔꯨꯗꯕ, ꯑꯗꯨꯅ ꯑꯁꯦꯡꯕꯗꯣ ꯀꯩꯅꯣ ꯍꯥꯏꯕꯁꯤ ꯃꯌꯥꯝꯅ ꯈꯪꯗꯕ꯫ ꯃꯤ ꯑꯃꯈꯛ ꯂꯝꯖꯦꯟ ꯊꯥꯕꯗꯤ ꯀꯅꯥꯅ ꯊꯣꯏꯅꯤ? ꯃꯈꯣꯏꯈꯛ ꯂꯝꯖꯦꯟ ꯊꯥꯔꯒꯗꯤ ꯀꯅꯥꯅ ꯊꯣꯏꯒꯅꯤ? ꯃꯈꯣꯏꯅ ꯑꯗꯨꯝ ꯊꯣꯏꯕ ꯇꯥꯕ, ꯃꯈꯣꯏꯅ ꯍꯥꯏꯕꯗꯣ ꯑꯗꯨꯝ ꯂꯧꯕ ꯇꯥꯕ꯫ ꯁꯤꯅꯤ꯫ ꯑꯗꯣ ꯑꯩꯈꯣꯏꯒꯤ ꯃꯔꯛꯇꯒꯤ, "ꯑꯦ, ꯃꯥ ꯍꯥꯏꯗꯣ ꯂꯥꯜꯂꯦ, ꯁꯨꯝ ꯇꯧꯏ, ꯁꯨꯝ ꯇꯧꯏ" ꯍꯥꯏꯕꯗꯣ ꯍꯥꯏꯕꯤꯅꯕ ꯑꯩꯈꯣꯏꯒꯤ ꯂꯩꯔꯤ, ꯑꯩꯈꯣꯏꯒꯤ ꯕꯥꯃꯣꯟꯒꯤ ꯂꯨꯆꯤꯡꯕ ꯃꯌꯥꯝ, ꯁꯥꯁꯇ꯭ꯔꯤ ꯑꯃ ꯑꯃ ꯂꯩꯔꯤ꯫ ꯀꯅꯥꯒꯨꯝꯕ ꯑꯃꯅ ꯆꯣꯡꯊꯣꯔꯒ ꯍꯥꯏꯕꯤꯔꯒꯗꯤ ꯃꯤꯌꯥꯝꯁꯨ, "ꯑꯦ, ꯀꯩꯅꯣꯅꯦ?" ꯍꯥꯏꯕ ꯑꯃ ꯈꯟꯒꯗꯕ꯫ ꯑꯗꯣ ꯍꯤꯟꯗꯨ ꯙꯔꯃ ꯆꯠꯄꯁꯤꯡꯒꯤ ꯃꯔꯛꯇꯒꯤꯗꯤ ꯀꯅꯥꯝꯇ ꯆꯣꯡꯊꯣꯛꯄꯤꯔꯛꯇꯕꯅꯤꯅ, ꯃꯈꯣꯏꯅ ꯄꯉꯥꯡꯗ ꯉꯥꯡꯕꯅꯤꯅ, ꯕꯥꯃꯣꯟꯁꯦ ꯍꯨꯜꯂ ꯍꯨꯜꯂꯒ ꯃꯤꯌꯥꯝꯗ ꯕꯥꯃꯣꯟꯁꯦ ꯐꯠꯇꯅꯕ ꯄꯪꯍꯥꯏꯗ ꯍꯥꯏꯖꯤꯜꯂꯒ, ꯐꯠꯇꯅ ꯎꯅꯕ ꯄꯪꯍꯥꯏꯗ ꯍꯥꯏꯖꯤꯜꯂꯒ ꯁꯨꯝ ꯄꯉꯥꯡꯗ ꯉꯥꯡꯉꯛꯄꯅꯤꯅ, ꯃꯈꯣꯏꯅ ꯉꯥꯡꯕꯗꯣ ꯆꯨꯝꯃꯦꯅ ꯈꯜꯂꯒ ꯃꯤꯌꯥꯝꯁꯤꯅ ꯑꯩꯈꯣꯏꯗ ꯑꯣꯟꯁꯤꯜꯂ ꯆꯩꯁꯤꯜꯂꯛꯄꯅꯦꯕ꯫ ꯑꯗꯣ ꯉꯁꯤꯗꯤ ꯑꯩ ꯁꯦꯡꯗꯣꯛꯆꯔꯦ꯫ ꯕꯥꯃꯣꯟ ꯌꯦꯛ ꯁꯂꯥꯏ ꯂꯩ ꯂꯩꯇꯦ ꯍꯥꯏꯕꯒꯤ ꯃꯇꯥꯡꯗꯁꯨ ꯄꯟꯖꯈ꯭ꯔꯦ꯫ ꯑꯗꯨꯒ ꯃꯅꯤꯄꯨꯔꯗ ꯌꯦꯛ ꯁꯂꯥꯏ ꯕꯥꯃꯣꯟꯒ ꯆꯞ ꯃꯥꯟꯅꯕꯁꯤ ꯀꯅꯥ ꯀꯅꯥꯅꯣ ꯍꯥꯏꯕꯁꯨ ꯑꯩ ꯄꯨꯊꯣꯛꯆꯈ꯭ꯔꯦ꯫ ꯑꯗꯒꯤ ꯌꯦꯛꯇꯒꯤ ꯒꯣꯇ꯭ꯔ ꯑꯣꯟꯈꯤꯕ, ꯒꯣꯇ꯭ꯔꯗꯒꯤ ꯌꯦꯛ ꯑꯃꯨꯛ ꯑꯣꯟꯈꯤꯕ, ꯑꯗꯨꯁꯨ ꯑꯩ ꯃꯊꯪ ꯃꯊꯪ ꯂꯤꯁ ꯐꯥꯎ ꯌꯥꯎꯅ ꯑꯩ ꯄꯥꯊꯣꯛꯆꯔꯦ꯫ ꯁꯥꯟꯇꯤꯗꯥꯁꯀꯤ ꯃꯆꯥ ꯃꯁꯨ ꯀꯅꯥ ꯀꯅꯥꯅꯣ ꯑꯩ ꯍꯥꯏꯖꯈ꯭ꯔꯦ꯫ ꯑꯗꯨꯒ ꯕꯥꯃꯣꯟꯁꯦ ꯀꯔꯝꯅ ꯑꯣꯏꯈꯤ ꯍꯥꯏꯕꯁꯨ ꯊꯥꯖꯈ꯭ꯔꯦ꯫ ꯑꯗꯨꯅ ꯑꯩꯅ ꯃꯌꯥꯝꯗ ꯍꯥꯏꯖꯅꯤꯡꯕꯗꯤ, ꯇꯣꯉꯥ ꯊꯥꯖꯕꯤꯔꯅꯨ꯫ ꯃꯤꯌꯥꯝꯒꯤ ꯃꯤꯠꯇ ꯕꯥꯃꯣꯟꯕꯨ ꯐꯠꯇꯅ ꯎꯅꯕ, ꯑꯣꯏꯗ ꯄꯥꯗꯕ ꯇꯣꯉꯥ ꯄꯉꯥꯡꯗ ꯉꯥꯡꯁꯤꯟꯕꯗꯣ ꯑꯗꯨ ꯊꯥꯖꯔꯒ, ꯃꯔꯤ ꯁꯨꯡꯂꯩ ꯂꯩꯅꯗꯕ ꯕꯥꯃꯣꯟꯗ ꯊꯤꯅ ꯊꯤꯅ ꯆꯩꯕꯒꯤ ꯋꯥꯈꯜꯁꯦ ꯊꯥꯗꯣꯛꯄꯤꯌꯨ꯫ ꯇꯣꯉꯥ ꯊꯥꯖꯕꯤꯒꯅꯨ꯫ ꯑꯁꯦꯡꯕ ꯀꯔꯤꯅꯣ ꯍꯥꯏꯕꯁꯦ ꯑꯩꯅ ꯍꯥꯏꯖꯔꯤꯕꯁꯤꯒ ꯃꯈꯣꯏꯅ ꯍꯥꯏꯔꯤꯕꯗꯨꯒ ꯆꯥꯡꯗꯝꯅꯔꯒ ꯑꯁꯦꯡꯕꯁꯤꯅ ꯑꯣꯏꯒꯅꯤ ꯍꯥꯏꯕꯁꯦ ꯏꯁꯥ ꯏꯁꯥꯒꯤ ꯋꯥꯈꯜꯗ ꯂꯦꯞꯄꯤꯌꯨ꯫ ꯇꯣꯉꯥ ꯁꯟꯗꯣꯛꯄꯁꯤꯡꯅ ꯑꯗꯣꯝꯒꯤ ꯀꯣꯛꯇꯣ ꯁꯦꯔꯥꯟꯅꯕ ꯂꯝꯕꯤꯗ ꯄꯨꯗꯅꯕ ꯑꯗꯣꯝꯅ ꯆꯦꯛꯁꯤꯟꯕꯤꯌꯨ ꯍꯥꯏꯕ ꯋꯥꯐꯝꯁꯦ ꯑꯩ ꯊꯝꯖꯒꯦ꯫ ꯑꯔꯣꯏꯕꯁꯤꯗ ꯑꯩꯒꯤ ꯌꯦꯛ ꯁꯂꯥꯏ ꯑꯃꯨꯛꯇꯪ ꯃꯌꯥꯝꯗ ꯈꯪꯍꯟꯖꯔꯝꯒꯦ꯫ ꯑꯩꯒꯤ ꯌꯦꯛ ꯃꯉꯥꯡꯅꯤ, ꯑꯗꯨꯒ ꯑꯩꯒꯤ ꯒꯣꯇꯅ ꯁꯥꯟꯗꯤꯂꯥꯅꯤ꯫ ꯃꯅꯤꯄꯨꯔꯁꯤꯗ ꯂꯩꯔꯤꯕ ꯕꯥꯃꯣꯟ ꯈꯨꯗꯤꯡꯃꯛꯁꯦ ꯂꯣꯏꯅ ꯌꯦꯛ ꯁꯂꯥꯏ ꯂꯩꯀꯣ꯫ ꯌꯦꯛ ꯁꯂꯥꯏ ꯂꯩꯇꯕ ꯕꯥꯃꯣꯟꯁꯤ ꯂꯩꯇꯦ꯫ ꯑꯗꯣ ꯀꯅꯥꯒꯨꯝꯕꯁꯤꯡꯅ ꯈꯪꯕꯤꯗꯕ ꯌꯥꯎꯔꯒꯁꯨ ꯑꯩꯅ ꯉꯁꯥꯏ ꯎꯠꯆꯈꯤꯕ ꯂꯤꯁꯇꯨꯗ ꯁ꯭ꯀ꯭ꯔꯤꯟꯁꯣꯠ ꯂꯧꯔꯒ ꯑꯗꯨꯝ ꯌꯦꯡꯕꯤꯌꯨ꯫ ꯑꯗꯣꯝꯒꯤ ꯌꯦꯛꯀ ꯒꯣꯇ꯭ꯔꯒꯗꯣ ꯑꯗꯨꯝ ꯄꯨꯟꯅ ꯄꯨꯟꯅ ꯂꯩꯔꯝꯒꯅꯤ꯫ ꯒꯣꯇ꯭ꯔ ꯈꯪꯅꯤꯡꯕ ꯑꯣꯏꯔꯣ, ꯌꯦꯛ ꯈꯪꯅꯤꯡꯕ ꯑꯣꯏꯔꯣ, ꯑꯩꯅ ꯍꯥꯏꯖꯈꯤꯕ ꯂꯤꯁꯇꯨꯗ ꯌꯦꯡꯕꯤꯔꯒ ꯑꯗꯨꯝ ꯈꯪꯗꯣꯛꯄꯤꯌꯨ꯫ ꯕꯥꯃꯣꯟ ꯈꯨꯗꯤꯡꯃꯛ ꯌꯦꯛ ꯁꯂꯥꯏ ꯂꯣꯏꯅ ꯂꯩ, ꯈꯦꯇ꯭ꯔꯤ ꯃꯌꯨꯝ ꯈꯨꯗꯤꯡꯃꯛ ꯌꯦꯛ ꯁꯂꯥꯏ ꯂꯣꯏꯅ ꯂꯩ, RK ꯈꯨꯗꯤꯡꯃꯛ ꯌꯦꯛ ꯁꯂꯥꯏ ꯂꯣꯏꯅ ꯂꯩ꯫ ꯌꯦꯛ ꯁꯂꯥꯏ ꯂꯩꯇꯕ ꯕꯥꯃꯣꯟ, ꯈꯦꯇ꯭ꯔꯤ ꯃꯌꯨꯝ, RKꯁꯤ ꯂꯩꯇꯦ꯫ ꯌꯦꯛ ꯁꯂꯥꯏ ꯁꯤꯖꯤꯟꯅꯗꯦ ꯍꯥꯏꯕꯅꯤ, ꯂꯩꯇꯦ ꯍꯥꯏꯕ ꯅꯠꯇꯦꯀꯣ꯫ ꯑꯩ ꯏꯁꯥꯃꯛꯀꯤ ꯌꯦꯛ ꯃꯉꯥꯡ, ꯑꯗꯨꯒ ꯑꯩ ꯏꯁꯥꯃꯛꯀꯤ ꯒꯣꯇ꯭ꯔꯅ ꯁꯥꯟꯗꯤꯂꯥ ꯁꯤꯅꯤ꯫ ꯑꯗꯨꯒ ꯉꯁꯤꯒꯤ ꯑꯣꯏꯅꯗꯤ ꯑꯔꯣꯏꯕ ꯑꯣꯏꯅ ꯃꯤꯌꯥꯝꯗꯒꯤ ꯀꯥꯏꯅꯅꯕꯒꯤꯗꯃꯛꯇ ꯑꯃꯨꯛ ꯍꯟꯅ ꯈꯨꯔꯨꯝꯖꯔꯤ꯫